ꯇꯥꯝꯅꯥꯅ ꯃꯕꯨꯡ ꯋꯥꯔꯧꯗꯨꯅ ꯂꯩꯈꯤꯕꯁꯤꯗ ꯊꯕꯥꯗꯤ ꯃꯆꯥ ꯑꯅꯤꯁꯤ ꯑꯁꯨꯝ ꯋꯥꯅꯧꯈꯤꯗ꯭ꯔꯥ ꯄꯥꯈꯠꯆꯩ꯫ ꯀꯞꯄꯅ ꯃꯊꯧ ꯑꯃꯒꯨꯝ ꯂꯩꯈ꯭ꯔꯕꯅꯤ꯫ ꯃꯆꯥꯅꯨꯄꯤꯗꯁꯨ ꯋꯥ ꯍꯥꯏꯕ ꯉꯥꯡꯕ ꯉꯝꯖꯗꯕꯅꯤ꯫ ꯃꯆꯥꯅꯨꯄꯥꯕꯨꯁꯨ ꯃꯅꯥꯛꯇ ꯀꯧꯁꯤꯟꯅꯤꯡꯕꯅꯤ꯫ ꯃꯆꯥ ꯀꯧꯕꯅꯤꯅ ꯋꯥꯅ ꯃꯇꯣꯝꯇ ꯚꯔꯥꯗ ꯂꯩꯍꯧꯕꯗꯨ ꯅꯨꯡꯉꯥꯏꯖꯗꯕꯅꯤ꯫ ꯃꯄꯨꯔꯣꯏꯕꯗ ꯀꯞꯇꯨꯅ ꯇꯝꯖꯩ, "ꯀꯔꯤꯅꯣ ꯑꯩꯅ ꯇꯧꯗꯣꯔꯤꯁꯤꯕꯣ? ꯏꯆꯥ ꯑꯅꯤꯁꯤꯕꯨ ꯀꯔꯤꯅꯣ? ꯀꯃꯥꯏꯅ ꯉꯥꯡꯅꯒꯅꯤ?" "ꯑꯩ, ꯅꯆꯥꯅꯨꯄꯤꯅ ꯍꯥꯏꯔꯤꯁꯤꯁꯨ ꯆꯨꯝꯃꯤꯅꯦ꯫ ꯌꯦꯡꯉꯨ, ꯃꯥꯅ ꯇꯧꯈꯤꯕ ꯃꯌꯥꯝꯗꯣ ꯈꯜꯂꯨꯔꯕꯗꯤ ꯏꯆꯥꯅꯤ ꯍꯥꯏꯅꯤꯡꯗꯦ ꯑꯩ ꯐꯥꯎꯕ꯫ ꯍꯧꯖꯤꯛꯁꯦ ꯌꯦꯡꯉꯨ, ꯃꯣꯏꯅ ꯁꯦꯜ ꯃꯌꯥꯝ ꯑꯃ ꯃꯇꯝꯗꯨꯗ ꯂꯧꯊꯣꯛꯑꯝꯕꯅ ꯍꯧꯖꯤꯛ ꯀꯦꯁꯁꯦ ꯀꯣꯏꯊꯣꯛꯑꯒ ꯁꯨꯝ ꯂꯩꯔꯤꯁꯤꯅꯤ꯫" ꯊꯕꯥ ꯃꯇꯩ ꯃꯅꯥꯎ ꯑꯃꯗꯤ ꯀꯤꯁꯣꯔꯗꯤ ꯀꯦꯁ ꯃꯥꯌꯣꯛꯅꯔꯤ ꯈꯪꯕꯅꯤ꯫ ꯀꯦꯁꯁꯤ ꯃꯇꯝ ꯑꯃꯗ ꯄꯨꯂꯤꯁꯇ ꯂꯩꯔꯤꯉꯩ ꯈꯔ ꯃꯣꯠꯈꯤꯕꯅ ꯑꯃꯗꯤ ꯂꯣꯌꯔꯁꯤꯁꯨ ꯁꯦꯜꯗ ꯆꯠꯄꯅ ꯃꯔꯝ ꯑꯣꯏꯔꯒ ꯑꯅꯤꯃꯛꯀꯤ ꯁꯦꯜ ꯆꯥꯗꯨꯅ ꯑꯃꯒꯤꯁꯨ ꯑꯃꯒꯤꯁꯨ ꯃꯤꯆꯪ ꯑꯣꯏ꯫ ꯃꯇꯝ ꯁꯥꯡꯊꯍꯟꯗꯨꯅ ꯂꯩꯔꯕꯅꯤ꯫ ꯋꯥꯔꯣꯏꯁꯤꯟ ꯄꯨꯊꯣꯛꯄ ꯋꯥꯒꯗꯕ ꯀꯦꯁ ꯑꯃ ꯑꯣꯏꯈ꯭ꯔꯦ꯫ ꯈꯨꯂꯤꯡꯕ ꯃꯁꯦꯜꯒꯤ ꯀꯦꯁꯅꯤꯅ ꯑꯃꯅ ꯑꯃꯗꯒꯤ ꯍꯦꯟꯅꯕ ꯉꯝꯗ꯭ꯔꯤ꯫ ꯃꯇꯝꯗꯨꯗ ꯆꯞ ꯆꯥꯕ ꯄ꯭ꯔꯨꯐ ꯑꯃꯠꯇꯁꯨ ꯄꯤꯍꯧꯗꯕꯅ ꯄꯥꯛ ꯍꯦꯛ ꯂꯣꯏꯁꯤꯟꯕ ꯌꯥꯗ꯭ꯔꯤ꯫ ꯅꯨꯄꯤ ꯃꯌꯨꯝꯒꯤꯁꯨ ꯂꯣꯌꯔꯅ ꯀꯌꯥ ꯍꯣꯠꯅꯗꯕꯒꯤꯅꯤ꯫ ꯊꯕꯥꯅ, "ꯋꯥꯔꯧꯅꯕ ꯃꯌꯥꯝꯗꯣ ꯆꯨꯝꯊꯣꯛꯅꯕꯒꯤ ꯇꯥꯟꯖꯥ ꯑꯃꯗꯤ ꯄꯤꯅꯕꯗꯤ ꯌꯥꯏꯗꯅ꯫ ꯃꯆꯤꯟ ꯃꯅꯥꯎꯕꯨ ꯀꯃꯥꯏꯅ ꯂꯥꯞꯊꯣꯛꯅꯕ ꯌꯥꯗꯣꯏꯅꯣ?" ꯖꯣꯏꯅ, "ꯅꯆꯥꯅꯨꯄꯥꯗꯣ ꯅꯆꯜꯅ ꯀꯧꯔꯨꯗ꯭ꯔꯗꯤ ꯍꯜꯂꯛꯀꯅꯤ ꯊꯥꯖꯗꯦ꯫ ꯀꯔꯤꯒꯨꯝꯕ ꯌꯨꯝꯁꯤꯗ ꯍꯜꯂꯛꯇꯨꯅ ꯂꯩꯔꯕꯁꯨꯅꯦ, ꯅꯆꯥ ꯅꯤꯉꯣꯜꯁꯤꯅ ꯌꯨꯝꯗ ꯆꯪꯉꯛꯀꯅꯤ ꯍꯥꯏꯕꯗꯤ ꯑꯩꯗꯤ ꯊꯥꯖꯗꯦꯀꯣ꯫ ꯃꯇꯝ ꯉꯥꯏꯁꯤ, ꯃꯇꯝ ꯉꯥꯏꯁꯤ, ꯂꯥꯛꯈꯤꯅꯤ꯫" ꯅꯨꯃꯤꯠ ꯈꯔꯅꯤꯒꯤ ꯃꯇꯨꯡꯅꯤ, ꯅꯤꯉꯣꯜꯒꯤ ꯋꯥꯔꯣꯏꯄꯣꯠ ꯄꯨꯕ ꯅꯨꯃꯤꯠ ꯑꯣꯏꯔꯝꯃꯤ꯫ ꯇꯝꯅꯥꯁꯨ ꯑꯇꯣꯞꯄ ꯁꯤꯝ ꯑꯃ ꯁꯤꯟꯈ꯭ꯔꯦ꯫ ꯗꯦꯟꯃꯥꯔꯛꯅ ꯈꯪꯕ ꯅꯝꯕꯔꯗꯨ ꯄꯥꯏꯗ꯭ꯔꯦ꯫ ꯖꯣꯔꯖꯇꯗꯤ ꯃꯕꯨꯡꯅ ꯀꯣꯜ ꯇꯧꯔꯛꯑꯝꯃꯤ꯫ ꯃꯕꯨꯡꯒ ꯅꯛꯁꯤꯟꯅꯕ ꯄꯥꯝꯗꯦ ꯍꯥꯏꯗꯨꯅ ꯁꯤꯟꯗꯣꯛꯄꯅꯤ ꯈꯨꯝꯂꯝꯃꯤ꯫ ꯑꯦꯔꯣꯟ ꯍꯣꯏꯒꯤꯗꯤ ꯃꯆꯤꯟ ꯃꯅꯥꯎꯗꯪ ꯂꯩꯖꯕꯅꯤꯅ ꯃꯃꯥꯒꯤ ꯃꯅꯥꯎꯅꯨꯄꯤ ꯃꯗꯣꯝꯆꯥꯒ ꯃꯈꯨꯔꯥꯒꯅ ꯃꯃꯥ ꯃꯄꯥ ꯁꯥꯔꯝꯃꯤ꯫ ꯋꯥꯔꯣꯏꯄꯣꯠꯅꯤꯅ ꯑꯍꯜ ꯂꯃꯟ ꯅꯨꯄꯥꯗꯤ ꯀꯌꯥ ꯌꯥꯎꯔꯛꯇ꯭ꯔꯦ, ꯑꯃꯅꯤ ꯅꯠꯇꯅ꯫ ꯅꯨꯄꯤ ꯉꯥꯛꯇ ꯑꯣꯏꯅ ꯅꯝꯅ ꯌꯥꯎꯔꯛꯂꯝꯃꯤ꯫ ꯃꯌꯥꯝꯗꯨ ꯀꯩꯅꯥꯒꯤ ꯃꯅꯥꯛꯇꯁꯨ ꯉꯥꯏꯍꯥꯛ ꯆꯪꯉꯛꯇꯨꯅ ꯋꯥꯔꯤ ꯋꯥꯇꯥꯏ ꯇꯧꯔꯝꯃꯤ ꯍꯜꯂꯝꯗꯥꯏꯗꯨ꯫ ꯅꯨꯄꯥ ꯃꯌꯨꯝꯒꯤ ꯑꯍꯜ ꯑꯃꯅ ꯍꯥꯏꯔꯛꯂꯝꯃꯤ, "ꯅꯪꯅ ꯃꯧꯑꯍꯜ ꯑꯣꯏꯅ ꯂꯩꯗꯣꯏꯅꯤ꯫ ꯐꯖꯅꯅꯦ ꯅꯤꯡꯊꯤꯅ ꯂꯩꯃꯤꯟꯅꯧꯀꯣ꯫ ꯅꯅꯥꯎ ꯅꯨꯄꯥꯗꯨꯁꯨ ꯏꯆꯝ ꯆꯝꯅ ꯃꯥꯅ ꯊꯣꯛꯄ ꯑꯉꯥꯡꯗꯧꯅ ꯂꯩꯖꯕꯅꯤ꯫ ꯇꯥꯝꯅꯥꯁꯨ ꯌꯥꯎꯁꯤꯜꯂꯛꯏ꯫ "ꯑꯩꯈꯣꯏꯅꯁꯨ ꯍꯥꯏꯔꯤꯅꯤ ꯏꯅꯦ, ꯐꯖꯅ ꯂꯩꯃꯤꯟꯅꯧ ꯍꯥꯏꯗꯅ꯫ ꯍꯥꯟꯅꯗꯤ ꯅꯨꯄꯥ ꯉꯥꯛꯇꯒꯤ ꯌꯨꯝꯕꯥꯜꯅꯤꯗꯣ꯫ ꯍꯧꯖꯤꯛꯇꯤ ꯃꯥ ꯑꯃ ꯂꯩꯔꯨꯔꯅꯤ ꯈꯟꯕꯗ ꯑꯩꯈꯣꯏꯁꯨ ꯍꯔꯥꯎꯔꯤꯕꯅꯤ꯫" ꯑꯃꯅ ꯑꯃꯨꯛ ꯍꯥꯏꯔꯛꯏ, "ꯃꯗꯣꯝꯆꯥꯁꯨ ꯃꯇꯝ ꯈꯔ ꯂꯩꯅꯤ ꯍꯥꯏꯕꯅꯤꯗ, ꯃꯥꯏꯅ ꯂꯩꯖꯔꯁꯅꯨ, ꯇꯥꯊꯣꯛ ꯇꯥꯁꯤꯟ ꯍꯦꯛ ꯇꯧꯅꯨ꯫" ꯅꯤꯉꯣꯜꯗꯤ ꯏꯀꯥꯏꯔꯤꯅꯤ ꯍꯥꯏꯗꯨꯅ ꯋꯥꯒ ꯉꯥꯡꯖꯗꯦ꯫ ꯃꯌꯥꯝꯗꯨꯁꯨ ꯉꯥꯏꯍꯥꯛ ꯂꯩꯔꯝꯃꯒ ꯑꯗꯨꯃꯛ ꯍꯟꯈ꯭ꯔꯦ꯫ ꯌꯨꯝꯗꯨꯁꯨ ꯉꯁꯤꯗꯤ ꯃꯔꯥꯡ ꯃꯔꯥꯡ ꯃꯤ ꯈꯔ ꯇꯤꯜꯂꯝꯃꯤ꯫ ꯅꯤꯉꯣꯜꯒꯤ ꯃꯃꯥꯟꯅꯕꯤꯁꯤꯡ, ꯂꯩꯀꯥꯏꯒꯤ ꯑꯉꯥꯡꯁꯤꯡꯁꯨ ꯑꯗꯨꯝ ꯀꯩꯅꯣꯝꯃ ꯆꯥꯃꯤꯟꯅꯅꯕ ꯍꯥꯏꯗꯅ ꯐꯥꯖꯤꯜꯂꯝꯃꯤ꯫ ꯑꯆꯥ ꯑꯊꯛ ꯈꯔ ꯖꯣꯔꯖꯅ ꯁꯤꯜꯂꯒ ꯄꯨꯔꯛꯇꯨꯅ ꯅꯤꯉꯣꯜꯒꯤ ꯀꯥꯗ ꯆꯥꯃꯤꯟꯅꯍꯜꯂꯝꯃꯤ꯫ ꯑꯋꯥꯠ ꯑꯄꯥꯁꯨ ꯍꯪꯖꯩ꯫ "ꯏꯆꯜꯁꯥ, ꯑꯋꯥꯠ ꯑꯄꯥ ꯂꯩꯔꯁꯨ ꯍꯥꯏꯔꯛꯎꯀꯣ꯫" ꯕ꯭ꯔꯣꯟꯁꯟꯁꯨ ꯂꯩꯁꯥꯕꯤꯁꯤꯡꯗꯨꯒꯤ ꯀꯥꯗꯨꯗ ꯐꯠ ꯆꯪꯁꯤꯜꯂꯛꯏ꯫ ꯃꯥꯗꯤ ꯉꯁꯥꯏ ꯑꯌꯨꯛꯇꯒꯤ ꯌꯨꯝꯁꯤꯗ ꯂꯩꯔꯤꯕꯅꯤ꯫ "ꯑꯣ, ꯂꯩꯁꯥꯕꯤ ꯅꯝꯊꯤꯕꯤꯁꯥ, ꯑꯣꯛꯇ꯭ꯔꯁꯨ ꯍꯥꯏꯔꯛꯑꯅꯨꯀꯣ꯫ ꯍꯌꯦꯡ ꯍꯩꯖꯤꯡꯄꯣꯠꯇ ꯑꯃꯨꯛ ꯆꯥꯔꯣ꯫ ꯉꯁꯤꯒꯤꯗꯤ ꯍꯥꯏꯔꯛꯑꯅꯨ꯫" ꯑꯃꯅ, "ꯅꯨꯄꯥ ꯃꯌꯨꯝꯒꯤ ꯃꯤꯅ ꯑꯐꯥꯎ ꯁꯥꯔꯛꯀꯅꯨꯀꯣ, ꯅꯨꯄꯤ ꯄꯤꯅꯨꯔꯣ?" "ꯇꯨꯠ, ꯅꯌꯨꯝ ꯄꯥꯟꯕ ꯈꯪꯗ꯭ꯔꯕꯅꯤꯅ ꯃꯤꯁꯤꯡꯁꯦ ꯃꯌꯨꯝ ꯑꯝꯇ ꯄꯥꯍꯜꯂꯔꯣꯏꯒꯦꯁꯤꯔꯕ? ꯍꯥꯏ, ꯑꯔꯤꯕꯤ!" ꯑꯉꯥꯡ ꯑꯃꯅ, "ꯗꯥ ꯕ꯭ꯔꯣꯟꯁꯟ, ꯐꯤꯂꯝ ꯌꯦꯡꯕ ꯄꯨꯕꯤꯌꯣ, ꯑꯆꯥꯄꯣꯠꯇꯤ ꯑꯣꯛꯇ꯭ꯔꯦ ꯍꯥꯏꯖꯔꯔꯣꯏ꯫" ꯇꯥꯝꯅꯥꯅ ꯆꯥꯅꯕ ꯑꯋꯥꯠꯄ ꯍꯥꯞꯅꯕ ꯄꯨꯁꯤꯜꯂꯛꯏ꯫ "ꯀꯩꯀꯩ ꯋꯥꯠꯂꯤꯒꯦ? ꯍꯥꯄꯛꯀꯦ, ꯍꯥꯄꯛꯀꯦ꯫ ꯑꯆꯥꯄꯣꯠ ꯃꯌꯥꯝ ꯂꯩꯔꯤꯀꯣ꯫ ꯅꯣꯏ ꯗꯗꯥꯅ ꯃꯌꯥꯝꯅꯦ ꯁꯤꯡꯖꯤꯟ ꯂꯩꯔꯝꯃꯤ, ꯂꯣꯏꯅ ꯆꯥꯗꯕ ꯌꯥꯔꯣꯏꯀꯣ꯫" ꯕ꯭ꯔꯣꯟꯁꯟꯅ, "ꯏꯇꯩꯃ, ꯏꯇꯩꯃꯁꯨ ꯈꯔ ꯆꯥꯁꯤꯜꯂꯣ, ꯃꯌꯥꯝꯒꯤ ꯁꯦꯕꯥ ꯇꯧ ꯂꯩꯔꯦ꯫" "ꯑꯩꯕꯨꯗꯤ ꯆꯥꯛꯈꯨꯝꯗ ꯏꯃꯥꯍꯣꯏꯒ ꯆꯥꯔꯛꯏ꯫" "ꯗꯥ ꯕ꯭ꯔꯣꯟꯁꯟ, ꯐꯤꯂꯝ ꯌꯦꯡꯕ ꯄꯨꯕꯤꯌꯣ ꯍꯥꯏꯔꯒ꯫" "ꯑꯣ, ꯑꯗꯨꯃꯅꯦ ꯑꯩꯈꯣꯏ ꯏꯇꯩꯃꯗ ꯍꯥꯏꯔꯣ, ꯗꯗꯥꯗꯒꯤ ꯑꯃꯨꯛ ꯄꯔꯃꯤꯠ ꯂꯧꯅꯕ꯫" ꯂꯣꯏꯔꯥꯡꯅ, "ꯏꯅꯝꯃ, ꯑꯝꯇ ꯍꯥꯏꯅꯧꯑꯣ ꯗꯗꯥꯗ꯫" ꯇꯥꯝꯅꯥꯁꯨ ꯅꯣꯛꯑꯒ, "ꯂꯩꯔꯤꯁꯦ ꯍꯥꯏꯅꯧꯗꯅ꯫" ꯂꯩꯁꯥꯕꯤꯁꯤꯡꯗꯣ ꯖꯣꯔꯖꯇꯗꯤ ꯈꯧꯇꯛ ꯆꯥꯏ꯫ ꯍꯥꯟꯅꯗꯒꯤ ꯈꯔ ꯉꯥꯎꯁꯤꯟꯅꯔꯛꯄ ꯑꯣꯏꯕꯅꯤꯅ ꯀꯌꯥꯁꯨ ꯋꯥ ꯉꯥꯡꯅꯗꯕꯅꯅꯤ꯫ ꯀꯤꯔꯨꯞ ꯀꯤꯔꯨꯞ ꯌꯦꯡꯉꯤ, ꯋꯥ ꯍꯥꯏꯕ ꯉꯝꯂꯝꯗꯦ꯫ ꯑꯃꯅ ꯑꯃꯗ "ꯅꯪ ꯍꯥꯏꯌꯨ, ꯅꯪ ꯍꯥꯏꯌꯨ" ꯍꯥꯏꯅ ꯏꯟꯁꯤꯟꯅꯩ꯫ ꯈꯨꯖꯤꯟꯅꯒ ꯁꯤꯛꯅꯩ꯫ ꯂꯩꯁꯥꯕꯤꯁꯤꯡꯗꯨꯒꯤ ꯃꯑꯣꯡꯗꯨꯗ ꯇꯥꯝꯅꯥꯅ, "ꯗꯗꯥ, ꯀꯣꯛ ꯄꯨꯕꯤꯔꯁꯤꯕ? ꯑꯩꯁꯨ ꯌꯦꯡꯅꯤꯡꯉꯤ꯫" "ꯑꯩ, ꯌꯥꯔꯣꯏꯀꯣ, ꯏꯪꯉꯤ꯫" ꯂꯣꯏꯗꯥꯡꯅ, "ꯑꯁ, ꯏꯪꯗꯦꯕ꯫" "ꯑꯄꯥꯝꯕ ꯐꯤꯂꯝꯗꯣ ꯑꯦꯞꯇꯩ ꯗꯥꯎꯟꯂꯣꯗ ꯇꯧꯔꯒ ꯌꯦꯡꯉꯨꯅꯦ꯫ ꯅꯦꯠ ꯌꯥꯎꯗ꯭ꯔꯒ ꯑꯩ ꯂꯣꯏ ꯀꯥꯞꯄꯤꯒꯦ꯫" "ꯏꯁ, ꯃꯍꯥꯎ ꯃꯥꯟꯅꯗꯦ ꯀꯩꯁꯨ꯫ ꯃꯌꯥꯝ ꯄꯨꯟꯕꯩ ꯃꯍꯥꯎꯅ ꯇꯣꯉꯥꯜꯂꯤ꯫" "ꯐꯔꯦꯁꯦ, ꯑꯗꯨ ꯑꯣꯏꯔꯒꯅ ꯁꯤꯗ ꯑꯣꯏꯅ ꯀꯧꯔꯒ ꯀꯥꯞꯄꯒꯦ, ꯌꯥꯔꯕꯣ?" ꯂꯩꯁꯥꯕꯤ ꯃꯌꯥꯝꯗꯨꯁꯨ ꯍꯔꯥꯎ ꯍꯔꯥꯎ, "ꯑꯧ, ꯌꯥꯏꯌꯦ꯫" ꯔꯣꯟꯁꯟꯅ, "ꯑꯗꯨꯗꯤ ꯄ꯭ꯔꯣꯖꯦꯛꯇꯔ ꯐꯤꯖꯪꯗꯨꯒ ꯃꯩꯒꯅ ꯑꯩ ꯂꯧꯔꯒꯦ꯫ ꯅꯌꯨꯝ ꯅꯌꯨꯝꯗ ꯍꯥꯏꯈ꯭ꯔꯣ, ꯅꯠꯇ꯭ꯔꯒ ꯆꯠꯂꯨꯈꯤꯒꯦꯔꯣ? ꯑꯗꯨꯒ ꯑꯃꯅ ꯃꯤ ꯑꯍꯦꯟꯕ ꯄꯨꯔꯛꯀꯅꯨꯀꯣ꯫ ꯅꯣꯏ ꯁꯤꯗ ꯂꯩꯔꯤꯁꯤꯗꯒꯤ ꯍꯦꯜꯂꯛꯄꯒ ꯌꯥꯔꯣꯏ꯫" "ꯍꯣꯏ, ꯍꯣꯏ, ꯄꯨꯖꯔꯛꯑꯣꯏ꯫" "ꯂꯣꯏꯗꯥꯡꯇꯅꯤ꯫ ꯒꯨꯗ꯫ ꯁꯤꯗꯅꯤꯅꯦ ꯑꯩꯅ ꯅꯪ ꯂꯧꯔꯁꯤꯔ ꯈꯜꯂꯛꯏꯁꯤ꯫" ꯃꯌꯥꯝꯗꯣ ꯋꯥ ꯂꯥꯎꯅ ꯑꯃꯨꯛ ꯅꯣꯛꯏ꯫ ꯂꯩꯁꯥꯕꯤꯁꯤꯡꯗꯨꯁꯨ ꯐꯤꯂꯝ ꯀꯥꯞꯇꯧꯔꯤꯕꯅꯤ ꯍꯥꯏꯗꯅ ꯃꯌꯨꯝ ꯃꯌꯨꯝꯂꯣꯝꯗ ꯊꯕꯛ ꯏꯪꯈꯥꯡ ꯂꯣꯏꯁꯤꯟꯅꯕ ꯆꯦꯟꯈꯤ꯫ ꯀꯣꯟ ꯑꯃꯥꯡꯕ ꯈꯔ ꯂꯩꯔꯤꯗꯣ ꯁꯨꯃꯥꯡꯒꯤ ꯃꯆꯤꯗ ꯈꯤꯜꯂꯤꯕ ꯇꯦꯡꯀꯤ ꯃꯅꯥꯛꯇ ꯑꯣꯏꯅ ꯄꯨꯊꯣꯛꯑꯒ ꯐꯦꯡꯂꯝꯃꯤ ꯅꯤꯉꯣꯜꯒ ꯇꯥꯝꯅꯥꯒꯅ꯫ ꯑꯆꯥꯔꯥꯁꯨ ꯃꯄꯥꯟꯗ ꯊꯣꯛꯂꯛꯏ꯫ "ꯍꯩꯃꯥ, ꯅꯅꯝꯃ ꯂꯥꯏꯕꯤꯍꯣꯏꯕꯨ ꯂꯩꯔꯤꯁꯤꯗꯤ ꯃꯥꯏꯅ ꯇꯧꯖꯅꯤꯅꯦ ꯇꯥꯝꯅꯥ꯫ ꯅꯆꯜꯁꯤꯅ ꯇꯧꯔꯁꯨ ꯌꯥꯏ꯫ ꯁꯦ, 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 ꯌꯥꯎꯔꯅꯨꯁꯦ꯫" "ꯏꯃꯥ, ꯀꯣꯟ ꯌꯥꯝꯕꯁꯨ ꯅꯠꯇꯤꯌꯦ, ꯂꯣꯏꯔꯦ, ꯂꯣꯏꯁꯤꯜꯂꯒꯦ꯫" "ꯅꯈꯣꯡ ꯅꯈꯨꯠꯀ ꯏꯪꯅꯤꯀꯣ, ꯑꯏꯪ ꯑꯁꯥ ꯑꯣꯟꯅꯔꯛꯄ ꯃꯇꯝꯅꯤ꯫ ꯍꯧꯖꯤꯛꯅꯦ ꯂꯣꯛ ꯂꯣꯏꯅ ꯊꯨꯡꯅꯕꯅꯤ, ꯅꯥꯍꯟꯕ ꯌꯥꯕ ꯅꯠꯇꯦ꯫ ꯕ꯭ꯔꯣꯟꯁꯟꯗꯨꯅ ꯍꯜꯂꯛꯇ꯭ꯔꯤꯕ꯭ꯔꯥ? ꯀꯔꯤ ꯀꯔꯤ ꯂꯧꯅꯤ ꯍꯥꯏꯅ ꯆꯠꯈꯤꯕꯗꯣ?" "ꯑꯧ ꯏꯃꯥ, ꯍꯜꯂꯛꯇ꯭ꯔꯤ ꯃꯥꯜꯂꯤ꯫" "ꯈꯨꯗꯛꯁꯤꯗꯕꯨ ꯐꯤꯂꯝ ꯀꯥꯞꯅꯤꯅ ꯇꯧꯔꯤꯁꯤꯕꯨ ꯑꯣꯟꯊꯣꯛꯄꯅꯤꯗ꯫ ꯍꯩ, ꯏꯃꯧꯗꯤ ꯌꯦꯡꯉꯨꯅꯨꯀꯣ, ꯉꯥꯏꯍꯥꯛ ꯐꯝꯃꯁꯨ ꯉꯟꯇꯥꯅ ꯄꯣꯊꯥꯔꯨꯆꯣ꯫" "ꯍꯣꯏ ꯏꯃꯥ꯫" "ꯌꯥꯝ ꯅꯨꯡꯁꯤꯈ꯭ꯔꯕꯣꯏꯔꯦꯗꯀꯣ ꯃꯃꯧꯁꯦ, ꯑꯩꯉꯣꯟꯗꯗꯤ ꯑꯝꯇ ꯍꯥꯏꯗꯦꯅꯦ꯫" "ꯑꯣ, ꯅꯪꯗꯤꯅꯦ ꯃꯤꯒꯤ ꯑꯣꯏꯈ꯭ꯔꯗꯕ, ꯏꯃꯧꯅ ꯑꯩꯒꯤ꯫" ꯖꯣꯔꯖꯁꯨ ꯇꯞꯂꯤ ꯇꯞꯂꯤ ꯆꯪꯂꯛꯏ꯫ "ꯏꯃꯥꯒꯤꯗꯣ ꯒ꯭ꯔꯃꯥꯔ ꯑꯃ ꯁꯣꯏꯔꯤꯗ꯫" ꯑꯆꯥꯔꯥ, ꯅꯤꯉꯣꯜ, ꯇꯝꯅꯥ ꯄꯨꯂꯞꯅ ꯌꯦꯡꯉꯛꯏ꯫ "ꯀꯔꯤ ꯁꯣꯏꯔꯦꯗꯅ? ꯆꯨꯝꯕꯨ ꯆꯨꯝꯗ꯭ꯔꯣ? ꯑꯁꯤꯗꯤ ꯆꯠꯈ꯭ꯔꯗꯧꯅꯤ꯫" "ꯑꯗꯨ ꯅꯠꯇꯦꯗ, ꯏꯃꯧꯅ ꯑꯩꯒꯤ ꯀꯥꯏ ꯍꯥꯏꯗꯣ ꯏꯃꯥ ꯈꯛꯀꯤ ꯋꯥ ꯅꯠꯇꯦ ꯍꯥꯏ ꯋꯥꯅꯤꯗ꯫ ꯀꯗꯥꯏ, ꯀꯗꯥꯏ? ꯀꯣꯟꯗꯣ ꯄꯤꯔꯛꯑꯣ, ꯑꯩ ꯊꯥꯡꯖꯤꯟꯕꯤꯈ꯭ꯔꯒꯦ꯫" ꯑꯁꯤ ꯍꯥꯏꯗꯨꯅ ꯀꯣꯟꯗꯨ ꯖꯣꯔꯖꯅ ꯄꯨꯂꯞ ꯊꯥꯡꯈ꯭ꯔꯦ꯫ ꯑꯍꯨꯝꯗꯨꯗ ꯉꯛꯁꯨ ꯉꯛ, ꯅꯣꯛꯁꯨ ꯅꯣꯛꯍꯧꯔꯤ꯫ ꯆꯥꯛ ꯏꯁꯤꯡ ꯆꯥꯊꯣꯛꯅꯔꯦ꯫ ꯂꯩꯀꯥꯏꯒꯤ ꯂꯩꯁꯥꯕꯤꯁꯤꯡꯗꯨꯁꯨ ꯂꯥꯛꯅꯔꯝꯃꯤ꯫ ꯃꯃꯥ, ꯃꯅꯝꯃ ꯑꯃꯗꯤ ꯑꯉꯥꯡ ꯈꯔꯁꯨ ꯂꯩꯀꯥꯏꯗꯨꯒꯤ ꯂꯥꯛꯅꯔꯝꯃꯤ꯫ ꯋꯥꯌꯥꯐꯕ ꯑꯔꯥꯡꯐꯝ ꯁꯥꯖꯕ ꯕ꯭ꯔꯣꯟꯁꯟꯅ ꯀꯣꯏꯆꯦꯟ ꯍꯦꯛ ꯆꯦꯜꯂꯤ꯫ ꯇꯝꯅꯥꯁꯨ ꯀꯥꯗꯒꯤ ꯊꯣꯛꯀꯦ ꯇꯧꯕꯒ ꯖꯣꯔꯖꯅ ꯈꯥꯝꯃꯛꯏ꯫ "ꯊꯣꯛꯈꯤꯅꯨꯀꯣ, ꯏꯪꯉꯤ, ꯁꯨꯃꯥꯡꯗꯅꯤ ꯐꯝꯃꯨꯗꯣꯏꯗꯣ꯫ ꯅꯍꯥꯟꯃꯨꯛꯁꯨ ꯐꯤꯂꯝ ꯀꯥꯞꯐꯝꯗꯒꯤ ꯀꯣꯛ ꯉꯥꯎꯋꯦꯅ ꯇꯧꯈꯤꯕꯗꯣ ꯅꯪ ꯀꯥꯎꯔꯕꯣ?" "ꯉꯥꯛꯇꯪ ꯐꯝꯃꯨꯒꯦ, ꯃꯌꯥꯝ ꯂꯥꯡꯉꯤꯁꯦ ꯌꯥꯎꯅꯤꯡ ꯇꯧꯕꯅꯤ꯫ ꯉꯥꯛꯇꯐꯥꯎ ꯊꯣꯛꯂꯛꯇꯦ ꯍꯥꯏꯔꯛꯀꯅꯤ꯫" "ꯑꯣ, ꯏꯃꯥꯁꯨ ꯕꯕꯥꯁꯨ ꯄꯨꯂꯞꯅ ꯌꯥꯎꯗꯣꯏꯁꯤꯗꯤ꯫ ꯑꯩꯈꯣꯏ ꯅꯤꯉꯣꯜꯁꯨ ꯇꯨꯝꯕ ꯉꯁꯥꯏꯅ ꯆꯪꯈ꯭ꯔꯕꯅꯤ꯫ ꯏꯔꯥꯡ ꯐꯅꯨ, ꯏꯔꯥꯡ ꯐꯕꯤ꯫ ꯀꯩꯅꯥ ꯐꯣꯡꯅꯨꯡꯗꯧꯅ ꯏꯔꯥꯡ ꯇꯧꯗꯦꯅꯦ꯫" "ꯍꯩꯃꯥ, ꯐꯤꯂꯝ ꯌꯦꯡꯕꯁꯤꯕꯨ ꯏꯔꯥꯡ ꯐꯕ ꯆꯤꯡꯕ꯭ꯔꯣ?" "ꯆꯤꯡꯉꯤ꯫" "ꯐꯔꯦ ꯀꯩꯅꯣ, ꯑꯗꯨꯗꯤ ꯏꯔꯥꯡ ꯈꯔ ꯐꯒꯦ꯫" "ꯑꯩ ꯌꯥꯔꯣꯏꯗꯤ ꯌꯥꯔꯣꯏ ꯍꯥꯏꯕꯅꯤ, ꯁꯨꯛꯌꯥ ꯍꯦꯛ ꯌꯥꯔꯣꯏ꯫" "ꯗꯗꯥ!" "ꯀꯥꯟꯅꯔꯣꯏ꯫ ꯅꯔꯩꯒ ꯀꯣꯜꯂꯛꯀꯅꯨ, ꯁꯨꯛꯀꯥꯟ ꯀꯥꯟꯅꯔꯣꯏ ꯁꯤꯅꯤ꯫" ꯔꯥꯝꯅꯥꯊꯁꯨ ꯃꯈꯣꯜ ꯏꯊꯣꯛ ꯊꯣꯛꯅ ꯐꯃꯨꯡ ꯍꯟꯖꯤꯟꯗꯨꯅ ꯀꯥꯈꯠꯈꯤ꯫ ꯅꯨꯄꯤꯁꯤꯅ ꯏꯁꯧ ꯂꯥꯡꯕꯗꯣ ꯀꯩꯁꯨ ꯍꯥꯏꯔꯨꯗꯦ꯫ ꯔꯣꯟꯁꯟꯗꯤ ꯇꯨꯝꯗꯕꯤ ꯐꯤꯂꯝ ꯀꯥꯞꯄ ꯂꯣꯏꯕ ꯉꯥꯏꯔꯤ꯫ ꯑꯗꯨ ꯂꯣꯏꯔꯒ ꯑꯃꯨꯛ ꯃꯄꯨꯗꯨꯁꯨ ꯄꯨꯂꯞꯅ ꯃꯥꯅ ꯊꯤꯜꯂꯨꯗꯣꯔꯤꯕꯅꯤ꯫ ꯊꯣꯏꯒ ꯐꯣꯟꯗ ꯋꯥꯔꯤꯁꯨ ꯁꯥꯟꯅꯔꯝꯃꯤ꯫ ꯃꯕꯥꯅꯤꯁꯦ ꯈꯔ ꯈꯔ ꯅꯨꯡꯁꯤꯅꯖꯕꯅꯤ꯫ ꯔꯣꯟꯁꯟꯅ ꯊꯣꯏꯍꯣꯏꯒꯤ ꯂꯩꯀꯥꯏꯗ ꯇꯣꯏꯅ ꯆꯠꯄꯅ ꯈꯪꯅꯔꯛꯈꯤꯕꯅꯤ꯫ "ꯇꯨꯝꯅꯤꯡꯗ꯭ꯔꯤꯕꯣ?" "ꯑꯁ, ꯁꯤꯔꯕꯅꯤꯗ, ꯗꯟꯗꯤꯗꯅꯤ ꯂꯩꯔꯤꯁꯦ꯫" "ꯌꯥꯝ ꯍꯣꯌꯥ ꯐꯥꯈꯨ, ꯋꯥꯖꯧꯋꯣ ꯅꯪꯗꯤ꯫" "ꯑꯁ, ꯀꯦꯔ ꯈꯨꯂꯧꯁꯤ꯫ ꯁꯤꯗꯅꯤ ꯑꯩꯅ ꯇꯥꯃꯣꯒꯤ ꯂꯨꯍꯣꯡꯕꯗ ꯄꯨꯂꯞ ꯂꯨꯍꯣꯡꯉꯒꯦꯅ ꯈꯜꯂꯤꯁꯦ꯫" "ꯑꯣ, ꯑꯩꯈꯣꯏꯗꯤ ꯑꯉꯥꯡ ꯑꯣꯏꯖꯔꯤ꯫" "ꯑꯗꯨ ꯑꯣꯏꯔꯒꯅ ꯑꯍꯜ ꯑꯃ ꯊꯤꯕ ꯍꯥꯏꯗꯨꯅꯤ꯫" ꯔꯣꯟꯁꯟꯒꯤ ꯐꯥꯒꯤꯗꯨꯗ ꯈꯪꯁꯥꯎ ꯁꯥꯎꯒꯠꯂꯛꯏ꯫ ꯃꯥꯒꯤ ꯐꯥꯒꯤꯁꯤ ꯃꯤ ꯀꯔꯦꯝꯅꯕ ꯃꯥꯟꯕꯅ ꯊꯣꯏꯅ ꯀꯔꯦꯝꯅꯕꯣꯏꯗ ꯈꯜꯂꯤꯕꯅꯤ꯫ "ꯐꯔꯦ, ꯌꯦꯡꯍꯧꯔꯣ, ꯊꯝꯃꯦ ꯑꯩ꯫" ꯀꯛꯈ꯭ꯔꯦ ꯐꯣꯟꯗꯣ꯫ ꯔꯣꯟꯁꯟ ꯃꯊꯟꯗ ꯐꯣꯟꯗꯣ ꯅꯥꯀꯣꯡꯗꯒꯤ ꯊꯥꯡꯊꯔꯒ ꯌꯦꯡꯉꯤ꯫ "ꯍꯩꯃꯥ, ꯁꯣꯅꯣ ꯁꯤꯔꯤꯕ, ꯐꯥꯒꯤ ꯇꯧꯔꯒ ꯃꯤꯅ꯫" ꯑꯁꯤ ꯍꯥꯏꯅ ꯀꯣꯜ ꯇꯧꯁꯤꯟꯒꯦ ꯑꯃꯨꯛ ꯇꯧꯏ, ꯑꯗꯨꯕꯨ ꯕꯦꯛ ꯆꯠꯂꯤ, ꯇꯧꯁꯤꯜꯂꯝꯗꯦ꯫ "ꯇꯧꯔꯣꯏꯗ, ꯅꯥꯎ ꯆꯥꯎꯅꯕꯅꯤ, ꯅꯣꯡꯉꯥꯜꯂ ꯃꯥꯏ ꯐꯖꯔꯝꯅꯤ꯫" ꯁꯣꯝꯗꯅ ꯑꯃꯨꯛ ꯐꯣꯟꯒ ꯇꯧꯔꯛꯇꯦꯕꯁꯤ ꯅꯨꯡꯁꯤꯔꯝꯃꯣꯏꯌꯦ ꯀꯩꯁꯨ, ꯈꯪꯉꯤꯗꯅ, ꯁꯨꯛꯄꯥꯏ ꯄꯥꯏꯔꯣꯏꯕ, ꯁ꯭ꯋꯤꯆ ꯑꯣꯐ ꯁꯝꯖꯤꯟꯒꯦ꯫ ꯁꯅꯥꯌꯥꯏꯅ, "ꯕꯦꯝꯃ, ꯆꯥꯛ ꯆꯥꯔꯁꯤ ꯂꯥꯛꯑꯣꯅꯦ ꯅꯪꯕꯣ꯫" "ꯆꯥꯛꯀ ꯆꯥꯅꯤꯡꯗꯦꯗ ꯏꯃꯥ, ꯑꯩ ꯏ ꯀꯥꯕꯅ ꯂꯣꯏꯔꯦ꯫" "ꯍꯥꯏ, ꯊꯣꯛ ꯇꯧꯔꯨꯅꯨ ꯂꯥꯛꯑꯣ, ꯅꯄꯥꯅ ꯋꯥꯔꯤ ꯁꯥꯁꯤꯁꯨ ꯍꯥꯏꯍꯧꯕꯅꯤ꯫" ꯑꯁꯤ ꯍꯥꯏꯔꯝꯗꯨꯅ ꯊꯣꯛꯈꯤ꯫ ꯊꯣꯏꯁꯨ ꯍꯧꯒꯠꯂꯒ ꯆꯥꯛꯈꯨꯝꯗ ꯆꯪꯉꯛꯏ꯫ ꯆꯥꯛ ꯆꯥꯃꯤꯟꯅꯩ꯫ ꯆꯥꯅ ꯆꯥꯅ ꯀꯨꯟꯖꯣꯅ, "ꯅꯕꯨꯡꯁꯦ ꯍꯟꯗꯛ ꯆꯪꯈꯤꯕꯗꯣ ꯑꯃꯨꯛ ꯍꯟꯅ ꯁꯣꯝꯗ ꯊꯣꯛꯂꯛꯎ ꯌꯥꯗꯧ ꯃꯥꯟꯗ꯭ꯔꯦꯅꯦ꯫ ꯑꯗꯨꯅ ꯃꯥꯒꯤ ꯃꯅꯥꯛꯇ ꯑꯩꯈꯣꯏ ꯄꯨꯂꯞꯅ ꯏꯪꯈꯣꯜ ꯂꯩꯔꯒ ꯂꯩꯔꯨꯔꯁꯤꯗꯅ꯫" ꯁꯅꯥꯌꯥꯏꯅ, "ꯀꯩꯅꯣ ꯕꯕꯥ, ꯃꯤꯔꯝꯗ ꯂꯩꯕ ꯍꯥꯏꯕꯁꯦ ꯑꯐꯕ ꯅꯠꯇꯦ, ꯀꯌꯥ ꯄꯥꯝꯗꯦꯀꯣ ꯑꯩꯗꯤ꯫" "ꯑꯩꯁꯨ ꯄꯥꯝꯗꯦ, ꯉꯝꯃꯣꯏꯀꯣ꯫ ꯃꯌꯥꯡ ꯅꯨꯄꯤ ꯃꯃꯥꯏ ꯊꯤꯖꯔꯒ ꯌꯦꯅꯤꯡ ꯑꯃꯨꯛ ꯍꯨꯟꯖꯔꯛꯁꯅꯤ꯫ ꯑꯩꯒꯤ ꯌꯦꯅꯤꯡꯒ ꯊꯨꯗꯦꯛꯄꯤꯔꯛꯀꯅꯨ꯫" "ꯍꯥꯏ, ꯃꯁꯤꯃꯁꯨ ꯐꯔꯛꯇꯤ꯫ ꯃꯣꯏ ꯕꯕꯥ, ꯃꯤꯔꯝꯗ ꯂꯩꯕ ꯍꯥꯏꯗꯨꯗꯤ ꯂꯩꯒꯨꯝꯁꯤꯗ꯫" "ꯑꯗꯨꯗꯤ ꯅꯆꯥꯅꯨꯄꯥꯁꯦ ꯂꯥꯞꯅ ꯑꯗꯨꯝ ꯃꯇꯣꯝꯇ ꯊꯝꯈ꯭ꯔꯁꯦ ꯍꯥꯏꯔꯤꯕ꯭ꯔꯣ?" ꯑꯗꯨꯗ ꯁꯤꯜꯂꯨ, ꯁꯤꯜꯂꯨ, ꯅꯪꯅ ꯊꯣꯛꯄꯀꯣ ꯑꯗꯨꯝ ꯁꯤꯜꯂꯨ꯫ ꯑꯗꯨꯒꯅꯦ, ꯑꯩꯅ ꯍꯥꯏꯅꯤꯡꯕꯗꯤ ꯏꯆꯥꯒ ꯂꯥꯞꯅ ꯂꯩꯕ ꯑꯩ ꯄꯥꯝꯗꯦ꯫ ꯀꯔꯤ ꯇꯧꯔꯤ, ꯀꯅꯥꯒ ꯄꯨꯜꯂꯤ ꯍꯥꯏꯕꯁꯨ ꯈꯪꯕ ꯉꯝꯕ ꯅꯠꯇꯦ꯫ ꯊꯃꯣꯏ ꯀꯥꯏꯔꯒ ꯆꯠꯈ꯭ꯔꯕꯅꯤꯅ ꯅꯤꯁꯥꯒ ꯃꯔꯨꯞ ꯑꯣꯏ, ꯐꯠꯇꯕ ꯁꯪꯒ ꯇꯧꯔꯝꯃꯗꯤ ꯀꯅꯥꯒꯤ ꯃꯥꯡꯖꯕꯅꯣ?" ꯆꯥꯛ ꯆꯥꯕ ꯂꯣꯏꯐꯥꯠꯇ꯭ꯔꯤꯉꯩ ꯍꯧꯒꯠꯂꯒ ꯊꯣꯛꯈ꯭ꯔꯦ꯫ ꯃꯃꯥ ꯃꯆꯥꯗꯨꯁꯨ ꯁꯥꯎꯒꯟꯗꯕ ꯀꯨꯟꯖꯣꯅ ꯁꯥꯎꯈꯤꯕꯗꯨꯗ ꯇꯨꯃꯤꯟ ꯂꯩꯍꯧꯏ꯫ ꯄꯨꯡ 11 ꯇꯥꯔꯛꯄ ꯑꯗꯥꯏꯅꯤ꯫ ꯖꯣꯔꯖꯇ ꯀꯣꯜ ꯑꯃ ꯂꯥꯛꯑꯝꯃꯤ꯫ ꯄꯥꯏꯈꯠꯂꯒ ꯅꯥꯀꯣꯡꯗ ꯍꯥꯞꯄꯤ꯫ ꯀꯔꯤ ꯍꯥꯏꯔꯛꯂꯕꯅꯣ ꯌꯥꯝ ꯊꯨꯅ ꯐꯤꯡꯅ ꯈꯨꯝꯃꯤ꯫ "ꯑꯩ ꯍꯧꯖꯤꯛ ꯊꯨꯅ ꯂꯥꯛꯑꯒꯦ꯫" ꯑꯁꯤ ꯍꯥꯏꯗꯨꯅ ꯍꯧꯒꯠꯂꯒ ꯃꯆꯥꯗꯣ ꯏꯐꯤꯡ ꯐꯤꯡꯅ ꯃꯊꯟꯇ ꯊꯣꯛꯈꯤ, ꯀꯅꯥꯗꯁꯨ ꯍꯥꯏꯔꯝꯗ꯫ ꯄꯨꯡꯈꯥꯏꯃꯨꯛ ꯂꯩꯔꯒ ꯖꯣꯏ ꯍꯣꯏꯒꯤ ꯊꯣꯡꯒꯥꯜꯗ ꯒꯥꯔꯤ ꯈꯥꯝꯗꯨꯅ ꯆꯪꯂꯛꯑꯝꯃꯤ꯫ ꯊꯕꯥꯒ ꯖꯣꯏꯒꯁꯨ ꯖꯣꯔꯖ ꯂꯥꯛꯀꯅꯤ ꯈꯪꯕꯅ ꯉꯥꯏꯔꯝꯂꯤꯕꯅꯤ ꯑꯊꯦꯡꯕ ꯑꯍꯤꯡꯗꯨꯗ꯫ ꯖꯣꯔꯖꯅ ꯆꯪꯉꯛꯄꯗꯨꯗ ꯊꯕꯥꯅ, "ꯂꯥꯛꯑꯣ, ꯂꯥꯛꯑꯣ, ꯃꯅꯨꯡꯗ ꯋꯥꯔꯤ ꯁꯥꯁꯤ, ꯃꯄꯥꯟꯗ ꯅꯨꯡꯉꯥꯏꯇꯦ꯫" "ꯍꯣꯏ, ꯃꯥ꯫" ꯆꯪꯃꯤꯟꯅꯔꯛꯂꯤ꯫ ꯌꯨꯝꯌꯥꯏꯗ ꯃꯣꯔꯥ ꯃꯆꯥ ꯑꯃꯃꯝꯗ ꯃꯩꯐꯨ ꯃꯆꯥꯗꯣ ꯀꯣꯏꯔꯛ ꯀꯣꯏꯁꯤꯟ ꯐꯝꯃꯤ꯫ "ꯀꯃꯥꯏ ꯇꯧꯔꯤꯅꯣ?" ꯊꯕꯥꯅ, "ꯌꯨꯝ ꯁꯥꯐꯝꯗꯒꯤ ꯑꯣꯟꯊꯔꯛꯄꯅꯤ ꯍꯥꯏꯅꯤ ꯏꯕꯨꯡꯉꯣ꯫" ꯀꯞꯂꯤ ꯀꯞꯂꯤ ꯇꯧꯔꯛꯂꯝꯃꯤ꯫ ꯖꯣꯏꯅ, "ꯍꯩ, ꯆꯪꯈ꯭ꯔꯣ ꯆꯣ ꯌꯥꯔꯦ, ꯌꯦꯡꯅꯤꯡꯗꯕꯅ ꯃꯤꯠꯁꯦ ꯅꯥꯔꯦ ꯅꯪ, ꯀꯞꯁꯤꯠꯄꯤ ꯑꯣꯏꯅ ꯇꯧꯔꯣꯗꯅ꯫" ꯊꯕꯥ ꯇꯨꯃꯤꯟ ꯂꯩꯈ꯭ꯔꯦ꯫ ꯖꯣꯏꯅ, "ꯏꯄꯥꯒꯤꯗꯤ ꯅꯪ ꯅꯠꯇꯅ ꯋꯥ ꯇꯥꯅꯅꯤꯡꯉꯥꯏ ꯂꯩꯇꯦ꯫ ꯅꯪꯉꯣꯟꯗ ꯅꯠꯇ꯭ꯔꯗꯤ ꯀꯅꯥꯗ ꯇꯥꯅꯔꯨꯅꯤ? ꯈꯟꯐꯝ ꯈꯪꯗꯗꯅ ꯀꯧꯔꯛꯂꯤꯕꯅꯤ꯫ ꯁꯥꯒꯩ ꯅꯥꯇꯩ ꯑꯃ ꯂꯩꯕꯁꯨ ꯅꯠꯇꯦꯗꯣ꯫ ꯕꯕꯥꯅ ꯈꯪꯍꯜꯂꯛꯏꯁꯦ ꯐꯔꯕꯅꯤ꯫ ꯃꯃꯥꯡꯅ ꯅꯨꯡꯉꯥꯏꯅꯗꯕ ꯄꯨꯝꯕ ꯑꯩꯁꯨ ꯂꯣꯏꯅ ꯇꯥꯔꯦ, ꯈꯪꯂꯦ꯫ ꯑꯗꯨꯕꯨ ꯐꯠꯇ ꯅꯨꯡꯗ ꯗꯁꯥ ꯑꯃ ꯇꯥꯔꯕꯗꯤ ꯏꯃꯨꯡ ꯃꯅꯨꯡ ꯑꯃ ꯑꯣꯏꯅ ꯌꯦꯡꯁꯤꯟꯕ ꯇꯥꯕꯅꯤ꯫ ꯃꯇꯝ ꯆꯥꯅ ꯌꯦꯡꯍꯧꯗ꯭ꯔꯗꯤ ꯐꯠꯇ ꯅꯨꯡꯗ ꯊꯣꯛꯈꯤꯕꯅ ꯍꯥꯜꯂꯗꯤ ꯅꯤꯡꯉꯝꯃꯔꯣꯏ ꯕꯕꯥ꯫ ꯂꯥꯏꯕꯛ ꯐꯕꯅ ꯃꯀꯣꯛ ꯁꯣꯛꯍꯧꯗꯕꯅꯤ꯫ ꯑꯗꯨꯕꯨ ꯃꯈꯨꯠ ꯌꯦꯠ ꯊꯪꯕꯗꯨꯗꯤ ꯋꯥꯜꯗ ꯌꯦꯠꯁꯤꯟꯈꯤꯕꯅ ꯁꯔꯨ ꯀꯥꯏꯔꯦ ꯍꯥꯏꯔꯤꯅꯦ꯫" "ꯕꯕꯥ, ꯊꯣꯏꯅ ꯈꯟꯖꯤꯜꯂꯨꯅꯨꯗ, ꯑꯩꯅ ꯐꯅꯕ ꯁꯤꯜꯂꯒꯦ꯫ ꯍꯌꯦꯡ ꯍꯣꯁꯄꯤꯇꯥꯜꯗ ꯉꯥꯏꯍꯥꯛ ꯌꯧꯔꯨꯁꯤ꯫ ꯕꯕꯥ ꯍꯦꯛ ꯌꯥꯎꯗꯕꯗ ꯏꯕꯥꯏꯅ ꯑꯃꯨꯛ ꯅꯨꯡꯉꯥꯏꯈꯤꯔꯣꯏ꯫ ꯃꯈꯥ ꯇꯥꯕꯗꯤ ꯑꯩꯅ ꯁꯨꯝ ꯌꯦꯡꯉꯒꯦ꯫" "ꯑꯗꯨꯗ ꯂꯨꯔꯤꯕꯗꯤ ꯊꯣꯏꯕꯤꯆꯥꯅ ꯈꯪꯉꯒ ꯀꯝꯗꯧꯅꯤ ꯁꯤꯅꯤ꯫" "ꯕꯕꯥ, ꯑꯩ ꯈꯪꯍꯟꯗꯅꯕ ꯍꯣꯠꯅꯔꯒꯦ꯫ ꯍꯌꯦꯡ ꯃꯇꯝꯗꯨꯅ ꯆꯥꯔꯀꯥꯟꯗ ꯑꯗꯨꯝ ꯈꯪꯍꯜꯂꯒ ꯂꯣꯏꯔꯦ꯫" "ꯌꯦꯡꯉꯁꯤ, ꯌꯦꯡꯉꯁꯤ꯫ ꯅꯊꯟꯇ ꯏꯟꯊꯣꯛꯄꯁꯨ ꯄꯥꯝꯗꯦ꯫ ꯕꯕꯥꯒ ꯇꯥꯟꯅꯁꯤꯀꯣ꯫" "ꯍꯣꯏ ꯕꯕꯥ, ꯁꯦꯜ ꯅꯨꯡꯅ ꯀꯃꯥꯏ ꯇꯧꯔꯝꯃꯒꯦ? ꯀꯥꯏ ꯍꯣꯁꯄꯤꯇꯥꯜꯗ ꯂꯩꯌꯦꯒꯦ ꯕꯕꯥ?" "ꯁꯤꯖꯗꯅꯤ꯫ ꯑꯗꯨꯕꯨ ꯃꯗꯨꯒꯤ ꯍꯣꯁꯄꯤꯇꯥꯜꯗꯣ ꯁꯦꯜꯗꯤ ꯑꯣꯟꯊꯣꯛꯅ ꯆꯥꯎꯕꯅꯤꯗ꯫" "ꯕꯕꯥ, ꯁꯦꯜꯒꯤꯗꯤ ꯊꯣꯏꯅ ꯈꯟꯖꯤꯟꯕꯤꯔꯨꯅꯨ, ꯊꯋꯥꯏꯅ ꯍꯦꯟꯅ ꯃꯔꯨꯅꯤ꯫ ꯐꯅꯕ ꯍꯣꯠꯅꯁꯤ꯫ ꯑꯗꯨꯕꯨ ꯕꯕꯥ, ꯇꯝꯅꯥꯅ ꯏꯕꯥꯏꯕꯨꯗꯤ ꯅꯨꯡꯁꯤꯗꯕꯗꯤ ꯅꯠꯇꯦ, ꯌꯥꯝꯅ ꯈꯟꯖꯕꯅꯤ꯫ ꯁꯨꯝ ꯋꯥꯔꯧꯖꯕꯅꯤ ꯉꯥꯏꯍꯥꯛꯀꯤ꯫ ꯁꯣꯏꯗꯅ ꯃꯥꯁꯨ ꯃꯕꯨꯡ ꯎꯅꯤꯡꯉꯝꯒꯅꯤꯗ꯫" ꯖꯣꯔꯖꯅ ꯍꯥꯏꯅꯤꯡꯂꯤꯕꯗꯣ ꯖꯣꯏꯁꯨ ꯚꯥꯞ ꯇꯥꯏ꯫ ꯑꯗꯨꯅ ꯅꯣꯛꯃꯤ ꯅꯣꯛꯃꯤ ꯑꯃꯨꯛꯁꯨ ꯇꯧꯔꯛꯏ꯫ "ꯕꯕꯥꯁꯨ ꯈꯪꯉꯤꯗ꯫ ꯑꯍꯤꯡ ꯂꯦꯛꯈ꯭ꯔꯣꯗꯅ꯫" "ꯕꯕꯥ, ꯌꯨꯝꯗ ꯀꯅꯥꯝꯇꯗ ꯑꯩ ꯀꯩꯝ ꯍꯥꯏꯔꯝꯗ꯭ꯔꯤ꯫ ꯍꯟꯈ꯭ꯔꯒꯦ꯫ ꯂꯦꯛꯄꯗꯣ ꯅꯆꯥꯅꯨꯄꯤ ꯄꯥꯈꯠ ꯆꯥꯎꯕꯤꯅ ꯑꯃꯨꯛ ꯄꯥꯈꯠꯈꯤꯅꯤ꯫ ꯀꯩ ꯇꯧꯔꯖꯥꯠꯅꯣ, ꯀꯩ ꯊꯣꯛꯑꯖꯥꯠꯅꯣ ꯍꯥꯏꯗꯅ ꯏꯃꯦꯖꯤꯅꯦꯁꯟꯗꯤ ꯑꯣꯟꯊꯣꯛꯅ ꯋꯥꯡꯈ꯭ꯔꯕꯅꯤ꯫ ꯑꯁꯨꯛ ꯊꯦꯡꯉꯀꯥꯟꯁꯤꯗ ꯅꯊꯟꯇ ꯅꯨꯡꯉꯥꯏꯒꯗ꯭ꯔꯅꯦ ꯅꯪꯕꯣ?" "ꯌꯥꯅꯤꯗ ꯕꯕꯥ, ꯀꯩꯁꯨꯝ ꯇꯧꯔꯣꯏ꯫" ꯊꯕꯥꯗ ꯑꯃꯨꯛ ꯑꯣꯟꯁꯤꯜꯂꯛꯏ꯫ "ꯏꯃꯥ, ꯆꯧꯈꯤꯒꯦ꯫" "ꯍꯣꯏ, ꯍꯣꯏ, ꯃꯇꯝꯒ ꯐꯠꯇꯕꯁꯤꯗ ꯏꯃꯥꯗꯤ ꯂꯦꯛꯍꯟꯅꯤꯡꯈ꯭ꯔꯦꯗ꯫" "ꯑꯩ, ꯅꯨꯄꯤ ꯅꯣꯏꯒꯤ ꯍꯧꯅꯕꯤꯗꯨ ꯇꯧꯅꯨꯅꯦ꯫ ꯆꯠꯊꯣꯛꯑꯝꯗꯥꯏꯗ ꯑꯗꯨꯅ ꯍꯦꯟꯅꯅꯦ ꯋꯥꯈꯜ ꯆꯌꯦꯠꯅꯍꯟꯕꯅꯤ꯫" "ꯍꯦꯔꯥ ꯃꯣꯏ ꯕꯕꯥ, ꯁꯨꯝ ꯍꯥꯏꯕꯅꯤ꯫ ꯉꯣ, ꯐꯖꯅ ꯆꯠꯂꯣ, ꯐꯖꯅ ꯆꯠꯂꯣ꯫" "ꯂꯥꯛꯑꯣ, ꯂꯥꯛꯑꯣ, ꯆꯠꯂꯨ ꯂꯥꯛꯑꯣ, ꯕꯕꯥ ꯊꯣꯡꯒꯥꯜꯐꯥꯎ ꯊꯤꯟꯗꯣꯛꯀꯦ꯫" ꯖꯣꯏꯅ ꯊꯤꯟꯗꯣꯛꯂꯨꯏ꯫ ꯊꯕꯥꯅ ꯏꯃꯨꯡꯗ ꯐꯝꯅ ꯐꯝꯅ, "ꯍꯩꯗꯥ, ꯑꯁꯨꯛ ꯐꯕ ꯏꯌꯥꯁꯤꯕꯨ ꯑꯅꯤ ꯁꯨꯔꯝꯒꯗ꯭ꯔꯅꯦ? ꯑꯩꯒꯤ ꯏꯆꯥꯒꯤ ꯑꯋꯥꯕ ꯃꯌꯥꯝꯁꯤ ꯎꯕꯗ ꯁꯦꯝꯕꯤꯕ ꯃꯍꯥꯛꯅ ꯎꯕꯤꯗꯅ ꯑꯁꯨꯛ ꯐꯕ ꯏꯌꯥꯁꯤꯕꯨ ꯐꯪꯍꯟꯕꯅꯤꯗꯣ꯫" ꯑꯌꯨꯛ ꯑꯉꯟꯕꯅꯤ꯫ ꯖꯣꯔꯖꯇꯨ ꯊꯕꯛ ꯂꯩ ꯍꯥꯏꯗꯨꯅ ꯌꯥꯝꯅ ꯉꯟꯅ ꯕ꯭ꯔꯦꯛꯐꯥꯁꯠꯀ ꯇꯧꯗꯨꯅ ꯆꯠꯈꯤ꯫ ꯇꯝꯅꯥꯅ ꯆꯥꯛ ꯆꯥꯈꯣ ꯍꯥꯏꯕꯁꯨ ꯈꯔ ꯊꯨꯔꯦ ꯍꯥꯏꯗꯨꯅ ꯆꯠꯈꯤ꯫ ꯅꯨꯡꯊꯤꯜ ꯄꯨꯡ 1 ꯇꯥꯔꯛꯄ ꯑꯗꯥꯏꯗꯅꯤ꯫ ꯃꯄꯨꯔꯣꯏꯕꯅ ꯆꯥꯛ ꯆꯥꯈꯤꯗꯕꯗꯨꯗ ꯇꯝꯅꯥꯁꯨ ꯀꯣꯜ ꯇꯧꯖꯔꯝꯃꯤ꯫ ꯑꯅꯤꯔꯛ ꯈꯪꯕꯕꯨ ꯄꯥꯏꯈꯠꯂꯛꯇꯦ, ꯇꯦꯛꯁ ꯑꯣꯏꯅ ꯊꯥꯖꯤꯜꯂꯤ꯫ "ꯗꯗꯥ, ꯆꯥꯛ ꯆꯥꯔꯕꯣ? ꯀꯩꯀꯩ ꯈꯔ ꯆꯥꯁꯤꯜꯂꯨꯀꯣ, ꯀꯥꯎꯒꯟꯕꯗꯨꯗ ꯅꯤꯡꯁꯤꯡꯉꯛꯏꯅꯤ꯫" ꯍꯜꯂꯛꯇ꯭ꯔꯦ SMS, ꯗꯦꯂꯤꯚꯔꯗꯤ ꯇꯧꯈ꯭ꯔꯦ꯫ ꯅꯨꯃꯤꯗꯥꯡ ꯋꯥꯏꯔꯝ ꯄꯨꯡ 3 ꯇꯥꯔꯛꯄ ꯑꯗꯥꯏꯗ ꯀꯣꯜ ꯑꯃꯨꯛꯀ ꯇꯧꯁꯤꯜꯂꯝꯃꯤ꯫ ꯍꯟꯗꯛꯇꯤ ꯄꯥꯏꯈꯠꯂꯛꯏ꯫ "ꯊꯕꯛ ꯆꯤꯟꯕ꯭ꯔꯣ? ꯀꯩꯝꯒ ꯍꯥꯏꯔꯛꯇꯤꯌꯦ꯫" "ꯁꯥꯔꯗꯤ ꯃꯈꯥꯔꯣꯝꯗ ꯀꯨꯝꯈꯤ꯫ ꯉꯁꯥꯏꯗꯒꯤ ꯑꯩꯒ ꯁꯤꯗ ꯂꯩꯔꯝꯕ ꯀꯥꯎꯔꯝꯃ ꯃꯥꯜꯂꯦ ꯐꯣꯟꯁꯦ꯫ ꯑꯗꯣ ꯈꯔꯁꯨ ꯊꯨꯈ꯭ꯔꯦ ꯃꯥꯗꯣ꯫" ꯁꯨꯔꯨꯒꯤ "ꯃꯥꯗꯣ" ꯍꯥꯏꯕ ꯋꯥꯍꯩꯁꯤꯗ ꯄꯤꯡ ꯂꯥꯎꯏ ꯃꯁꯥꯗꯣ꯫ "ꯀꯅꯥ ꯑꯣꯏꯕꯤꯔꯕꯅꯣ?" "ꯌꯨꯝꯂꯩꯃ ꯁꯣꯄꯤꯡ ꯃꯣꯜꯒꯤ GMꯅꯤ꯫ ꯁꯣꯝꯗꯤ?" "ꯅꯝꯕꯔꯗꯨꯗ ꯁꯦꯚ ꯇꯧꯕꯤꯗꯕ꯭ꯔꯣ?" "ꯑꯣ, ꯇꯧꯋꯦ, ꯇꯧꯋꯦ꯫ ꯋꯥꯏꯐ ꯑꯣꯏꯗꯣꯏꯔꯣ?" "ꯁꯦꯚ ꯇꯧꯔꯗꯤ ꯑꯣꯏꯔꯕꯅꯤ꯫" "ꯑꯣ, ꯑꯩ ꯍꯣꯔꯦꯟ ꯃꯥ ꯂꯥꯛꯑꯀꯥꯟꯗ ꯍꯥꯏꯖꯔꯒꯦ꯫" ꯇꯥꯝꯅꯥ ꯑꯃꯨꯛꯁꯨ ꯁꯨꯔꯨꯒꯤ ꯋꯥꯉꯥꯡꯗꯨꯗ ꯁꯥꯎꯒꯠꯂꯛꯏ꯫ ꯃꯔꯧ ꯂꯩꯕ ꯋꯥꯍꯩꯅ ꯈꯨꯝꯃꯤ, "ꯍꯣꯏ, ꯅꯣꯏ ꯁꯥꯔ ꯂꯥꯛꯑꯀꯥꯟꯗ ꯃꯦꯗꯥꯝꯅ ꯀꯣꯜ ꯇꯧꯔꯛꯑꯝꯃꯤꯅ ꯑꯃꯨꯛꯇ ꯍꯥꯏꯕꯤꯌꯨ꯫" ꯑꯁꯤ ꯍꯥꯏꯗꯨꯅ ꯐꯣꯟꯗꯣ ꯈꯔ ꯁꯥꯎꯔꯪꯅꯅ ꯀꯛꯊꯠꯂꯤ꯫ ꯃꯨꯠ ꯊꯨꯅ ꯆꯦꯟꯖ ꯇꯧꯕꯒ ꯈꯝꯍꯟꯕꯅꯁꯨ ꯂꯣꯏꯔꯕꯅꯤ꯫ ꯃꯁꯥ ꯃꯇꯣꯝꯇ ꯄ꯭ꯔꯣꯛ ꯄ꯭ꯔꯣꯛ ꯆꯥꯛꯄꯅ ꯃꯈꯨꯠꯇ ꯄꯥꯏꯔꯤꯕ ꯐꯣꯟꯗꯣ ꯆꯦꯠꯅ ꯄꯥꯏꯁꯤꯜꯂꯤ꯫ ꯁꯣꯝꯗ ꯁꯨꯔꯨ ꯇꯝꯅꯥꯒꯤ ꯅꯝꯕꯔꯗꯨ ꯂꯧꯍꯧꯔꯕꯅꯤ꯫ ꯅꯣꯛꯃꯤ ꯅꯣꯛꯃꯤ ꯗꯦꯟꯃꯥꯔꯛꯇ ꯃꯦꯁꯦꯖ ꯊꯥꯖꯤꯟꯈ꯭ꯔꯦ꯫ ꯗꯦꯟꯃꯥꯔꯛꯁꯨ ꯀꯣꯜꯗꯨ ꯁꯠ ꯇꯧꯔꯛꯂꯝꯃꯤ꯫ "ꯊꯦꯡꯛꯁ꯫ ꯑꯩ ꯐ꯭ꯔꯤꯗ ꯊꯕꯛ ꯇꯧꯕꯗꯤ ꯄꯥꯝꯗꯦꯕꯨ꯫" "ꯀꯌꯥ ꯄꯥꯝꯃꯤꯅꯣ?" "1 ꯂꯥꯈ꯫" "ꯏꯁ, ꯁꯨꯞꯅꯒꯤ ꯅꯝꯕꯔ ꯈꯛ ꯂꯧꯕꯒꯤꯕꯨ 1 ꯂꯥꯈꯂꯣ?" "ꯖꯣꯁꯇꯒꯤ ꯅꯝꯕꯔ ꯂꯧꯕ ꯍꯥꯏꯕꯁꯤ ꯑꯔꯥꯏꯕꯒꯤ ꯊꯕꯛ ꯅꯠꯇꯦ꯫ ꯑꯗꯨꯒ ꯅꯨꯄꯤꯗꯨꯁꯨ ꯈꯤꯇꯪ ꯍꯨ ꯀꯥꯝꯁꯤꯜꯂꯤꯅꯤ꯫ ꯌꯥꯝꯃꯟꯗ꯭ꯔꯕꯅꯤ ꯁꯤꯐꯥꯎ꯫" "ꯑꯣꯀꯦ, ꯐꯦꯁ ꯇꯨ ꯐꯦꯁ ꯑꯝꯇꯪ ꯎꯅꯁꯤ, ꯌꯥꯏꯀꯣ?" "ꯅꯣ ꯄ꯭ꯔꯣꯕ꯭ꯂꯦꯝ꯫ ꯃꯐꯝꯗꯣ ꯇꯦꯛꯁꯇ ꯊꯥꯔꯛꯑꯣ꯫ I am ready to meet you." ꯖꯣꯔꯖꯅ front ꯗꯦꯁꯛꯇ ꯆꯪꯉꯛꯄꯗ ꯁ꯭ꯇꯥꯐꯇꯨꯅ ꯈꯪꯅ ꯍꯥꯏꯔꯛꯂꯝꯃꯤ, "ꯁꯥꯔ, ꯃꯣꯕꯥꯏꯜꯗꯨ ꯃꯦꯝ ꯁꯨꯔꯨꯅ ꯃꯥ ꯄꯥꯏꯔꯒꯦꯅ꯫" "ꯑꯣꯀꯦ, ꯑꯣꯀꯦ꯫" ꯖꯣꯔꯖꯇꯨ ꯁꯨꯔꯨꯒꯤ ꯃꯅꯥꯛꯇ ꯀꯥꯈꯠꯀꯦ ꯇꯧꯕꯒ ꯁꯨꯔꯨꯁꯨ ꯊꯣꯛꯂꯛꯄꯒ ꯃꯄꯥ ꯆꯥꯅꯔꯝꯃꯤ꯫ "ꯑꯦ, ꯁꯥꯔ, ꯁꯥꯔꯒꯤ ꯐꯣꯟ ꯂꯥꯛꯑꯝꯃꯦ, ꯑꯩꯅ ꯄꯥꯏꯈ꯭ꯔꯦꯁꯦ꯫" ꯐꯣꯟꯗꯨ ꯖꯣꯔꯖꯇ ꯄꯤꯔꯛꯂꯝꯃꯤ꯫ ꯖꯣꯔꯖ ꯑꯃꯨꯛ ꯁꯨꯔꯨꯒ ꯄꯨꯟꯅ ꯊꯣꯛꯃꯤꯟꯅꯔꯤ꯫ "ꯍꯜꯂꯗꯣꯏꯔꯣ?" "ꯍꯣꯏ ꯁꯥꯔ, ꯊꯕꯛ ꯑꯃꯁꯨ ꯂꯩꯍꯧꯔꯤ꯫ ꯁꯥꯔꯁꯨ ꯍꯜꯂꯗꯣꯏꯔꯣ?" "ꯑꯧ, ꯍꯜꯂꯅꯤ꯫ ꯅꯣꯏ ꯃꯦꯗꯥꯝꯗꯣ ꯃꯁꯥ ꯀꯌꯥ ꯉꯝꯍꯧꯗꯦ꯫ ꯈꯪꯗꯦꯗ ꯁꯨ, ꯃꯁꯛ ꯐꯖꯕꯤ ꯅꯨꯄꯤ ꯂꯧꯕꯁꯦ ꯃꯊꯥꯗꯤ ꯈꯔ ꯁꯥꯏꯅꯦ, ꯀꯜꯂꯛꯄ ꯌꯥꯝꯕꯅꯤꯅ꯫" ꯖꯣꯔꯖꯀꯤ ꯋꯥꯍꯩꯗꯨꯗ ꯁꯨꯔꯨꯗꯨ ꯑꯔꯥꯟꯕ ꯇꯧꯕꯅ ꯃꯥꯏꯊꯣꯡ ꯍꯣꯡꯉꯤ꯫ ꯋꯥꯍꯩ ꯑꯃꯒꯤꯁꯨ ꯃꯉꯣꯟꯗ ꯑꯣꯏꯕ ꯖꯥꯠꯂ ꯀꯥꯏꯅ ꯈꯟꯖꯤꯟꯕꯅꯤ, ꯈꯪꯈ꯭ꯔꯕ ꯎꯈ꯭ꯔꯕ ꯍꯥꯏꯅ꯫ ꯕꯤꯜꯗꯤꯡꯗꯨꯒꯤ ꯃꯦꯟ ꯗꯣꯔꯗꯨ ꯌꯧꯔꯦ꯫ ꯖꯣꯔꯖꯅ ꯆꯞ ꯂꯦꯞꯄꯒ, "ꯕꯥꯏ, ꯆꯠꯈ꯭ꯔꯣꯀꯣ꯫" "ꯍꯣꯏ ꯁꯥꯔ꯫" ꯖꯣꯔꯖꯁꯨ ꯃꯥꯒꯤ ꯒꯥꯔꯤ ꯀꯥꯐꯝꯂꯣꯝꯗ ꯆꯪꯂꯛꯏ꯫ ꯒꯥꯔꯤꯗꯨ ꯀꯥꯈꯠꯂꯒ ꯊꯧꯗꯨꯅ ꯍꯣꯁꯄꯤꯇꯥꯜ ꯂꯣꯝꯗ ꯍꯥꯏꯖꯤꯜꯂꯛꯑꯝꯃꯤ꯫ ꯇꯣꯉꯥꯟꯅ ꯊꯝꯃꯤꯕ ꯁ꯭ꯄꯦꯁꯦꯜ ꯋꯥꯔꯗꯇꯨꯗ ꯌꯧꯔꯛꯂꯦ꯫ ꯇꯞꯅ ꯊꯣꯡꯗꯣ ꯉꯥꯁꯤꯜꯂꯝꯃꯒ ꯆꯦꯟꯕꯅ ꯂꯩꯔꯤꯕ ꯋꯥꯔꯗꯇꯨꯗ ꯆꯪꯂꯛꯏ꯫ "ꯚꯥꯏ꯫" ꯍꯤꯞꯄꯣꯏ ꯇꯨꯝꯕꯣꯏ ꯇꯧꯔꯝꯂꯤꯕ ꯆꯦꯟꯕꯁꯨ ꯇꯞꯅ ꯃꯃꯤꯠ ꯄꯥꯡꯊꯣꯔꯛꯏ꯫ ꯖꯣꯔꯖꯇ ꯌꯦꯡꯉꯤ, ꯑꯗꯨꯒ ꯑꯃꯨꯛ ꯍꯧꯒꯠꯂꯛꯏ꯫ ꯖꯣꯔꯖꯁꯨ ꯆꯪꯁꯤꯜꯂꯒ ꯃꯣꯟ ꯑꯃꯅ ꯉꯥꯈꯠꯄꯤ꯫ "ꯏꯚꯥꯏ, ꯍꯛꯆꯥꯡ ꯀꯩꯁꯨ ꯅꯨꯡꯉꯥꯏꯇꯕ ꯂꯩꯕꯤꯗꯕ꯭ꯔꯥ?" "ꯅꯨꯡꯉꯥꯏꯔꯦ꯫ ꯁꯣꯛꯎꯕꯒꯤ ꯈꯔ ꯊꯤꯟꯗꯣꯛꯏ, ꯆꯤꯅꯥꯈꯣꯜꯅ꯫" ꯁꯤ ꯅꯠꯇꯕꯗꯤ ꯀꯩꯁꯨ ꯂꯩꯇ꯭ꯔꯦꯗ꯫ ꯑꯗꯨꯗꯤ ꯀꯩꯁꯨ ꯇꯧꯔꯣꯏꯗ꯫ ꯑꯗꯣ ꯕꯕꯥꯒ ꯏꯃꯥꯒꯗꯤ ꯑꯩꯅ ꯄꯨꯔꯛꯑꯔꯣꯏꯒꯦꯅ ꯄꯨꯔꯛꯇ꯭ꯔꯦ꯫ ꯑꯋꯥꯠ ꯑꯄꯥ ꯂꯩꯔꯁꯨ ꯑꯩꯗ ꯑꯣꯏꯅ ꯍꯥꯏꯕꯤꯔꯛꯑꯣ꯫ ꯉꯁꯤꯁꯦ ꯕꯕꯥ ꯌꯥꯎꯔꯒ ꯂꯥꯛꯀꯦꯅ ꯇꯧꯕꯅꯤ꯫ ꯊꯕꯛ ꯌꯥꯝꯃꯟꯕꯅ ꯕꯕꯥꯒ ꯂꯧꯕ ꯆꯠꯄ ꯁꯪꯗ꯭ꯔꯤ꯫ ꯕꯕꯥꯅꯗꯤ ꯃꯥꯒ ꯆꯠꯁꯦ, ꯃꯥꯁꯨ ꯌꯥꯎꯅꯤꯡꯉꯦꯅ ꯍꯥꯏꯕꯅꯤ꯫" ꯆꯦꯟꯕꯁꯨ ꯅꯤꯡꯉꯝꯗꯅ, "ꯌꯥꯏꯗ, ꯀꯩꯁꯨ ꯀꯥꯏꯗꯦ꯫ ꯑꯩꯉꯣꯟꯗ ꯁꯤ ꯅꯨꯡꯉꯥꯏ, ꯁꯤ ꯅꯨꯡꯉꯥꯏꯇꯦ ꯍꯥꯏꯕ ꯑꯃ ꯂꯩꯇꯦꯗ꯫ ꯂꯥꯏꯅ ꯋꯥꯔꯛꯄꯅꯤ, ꯂꯥꯏꯅ꯫" "ꯏꯕꯥꯏ, ꯍꯛꯆꯥꯡ ꯉꯝꯗ꯭ꯔꯗꯤ ꯋꯥꯈꯜ ꯄꯤꯛꯁꯟꯕꯅꯤ꯫ ꯄꯨꯡꯈꯟꯗꯁꯨ ꯈꯟꯖꯟꯕꯤꯅꯨꯗ꯫ ꯅꯥꯕ ꯐꯔꯒ ꯌꯨꯝꯂꯣꯝꯗ ꯍꯥꯏꯊꯁꯤ꯫" "ꯅꯥꯕ ꯐꯔꯁꯨ ꯑꯩꯗꯤ ꯌꯨꯝꯗꯒ ꯍꯟꯅꯤꯡꯗ꯭ꯔꯦ꯫ ꯍꯟꯁꯨ ꯍꯜꯂꯔꯣꯏ, ꯇꯣꯉꯥꯟꯅ ꯑꯗꯨꯝ ꯂꯩꯒꯦꯗ꯫" "ꯏꯕꯥꯏꯅ ꯂꯝꯗ ꯂꯩꯊꯣꯛꯈ꯭ꯔꯒ ꯌꯨꯝꯒꯤ ꯕꯕꯥ ꯏꯃꯥꯅ ꯀꯅꯥꯅ ꯌꯦꯡꯁꯤꯟꯕꯤꯗꯣꯏꯕ? ꯊꯣꯏꯕꯤꯆꯥꯒꯤ ꯑꯋꯥꯠ ꯑꯄꯥꯅ ꯀꯅꯥꯅ ꯌꯦꯡꯁꯤꯜꯍꯧꯅꯤ?" ꯊꯣꯏꯕꯤꯆꯥ ꯄꯜꯂꯛꯄꯗꯨꯗ ꯃꯈꯣꯜ ꯅꯤꯡꯂꯛꯏ, ꯃꯄꯨꯛꯅꯤꯡ ꯅꯨꯡꯁꯤꯕꯒꯤ꯫ "ꯃꯥꯒꯤ ꯃꯐꯝꯗ ꯂꯥꯟꯈꯤꯕ ꯃꯌꯥꯝꯗꯨꯅꯅꯤ ꯉꯁꯤ ꯑꯩꯅ ꯇꯥꯔꯤꯕ ꯗꯁꯥꯁꯦ꯫ ꯑꯩ ꯇꯤꯁꯤꯔꯝꯃꯒ ꯐꯔꯝꯗꯧꯅꯤ꯫" ꯑꯃꯨꯛ ꯖꯣꯔꯖꯇ ꯋꯥꯐꯝ ꯈꯔ ꯁꯤꯟꯅꯩ꯫ "ꯑꯩꯅ ꯅꯪꯉꯣꯟꯗ ꯍꯥꯏꯒꯗꯕꯗꯤ, ꯑꯩꯒꯤ ꯏꯆꯜꯁꯦ ꯋꯥꯗꯧꯁꯨ ꯋꯥꯔꯛꯑꯕꯅꯤ, ꯅꯪꯅ ꯈꯔ ꯂꯨꯅ ꯇꯧꯕꯤꯌꯨ꯫ ꯊꯃꯣꯏꯒꯤ ꯑꯣꯏꯕ ꯑꯋꯥꯠꯄꯗꯣ ꯃꯦꯟꯁꯤꯟꯕꯤꯌꯨꯀꯣ꯫ ꯃꯕꯨꯡ ꯑꯃ ꯑꯣꯏꯅ ꯑꯩꯅ ꯄꯤꯕꯤꯒꯗꯕ ꯃꯤꯅꯨꯡꯁꯤꯗꯨꯅꯗꯤ ꯑꯗꯨꯝ ꯋꯥꯠꯈ꯭ꯔꯕꯅꯤ꯫ ꯑꯗꯣ ꯏꯕꯥꯏꯒ ꯑꯩꯒꯅ ꯃꯦꯟꯁꯤꯟꯒꯗꯕꯅꯤ, ꯑꯩꯇꯪꯅ ꯉꯝꯃꯣꯏ꯫ ꯃꯉꯣꯟꯗ ꯈꯧꯔꯥꯡꯂꯤꯕ ꯅꯨꯡꯁꯤꯕꯁꯦ ꯑꯩ ꯈꯛꯀꯤ ꯅꯠꯇꯦ, ꯏꯕꯥꯏꯒꯤꯁꯨ ꯌꯥꯎꯔꯤ꯫ ꯃꯄꯨꯔꯣꯏꯕ ꯑꯃ ꯑꯣꯏꯅ ꯑꯩꯅ ꯃꯥꯒꯤ ꯑꯋꯥꯠꯄ ꯃꯦꯟꯁꯤꯟꯒꯦ, ꯑꯗꯨꯒ ꯃꯕꯨꯡ ꯑꯃꯒꯤ ꯑꯋꯥꯠꯄꯗꯨꯅ ꯏꯕꯥꯏꯅ ꯃꯦꯟꯁꯤꯟꯕꯤꯌꯨ꯫ ꯑꯩꯁꯨ ꯃꯥꯒꯤꯗꯃꯛ ꯁꯣꯏꯗꯅ ꯀꯔꯤꯒꯨꯝꯕ ꯑꯃꯗꯤ ꯇꯧꯈꯤꯅꯤ꯫" ꯄꯨꯝꯅꯃꯛꯁꯦ ꯑꯃꯨꯛ ꯅꯥꯊꯩꯔꯒ, "ꯅꯪꯁꯨ ꯊꯦꯡꯈ꯭ꯔꯅꯤ, ꯍꯜꯂꯣ꯫ ꯏꯕꯥꯏ ꯅꯨꯡꯉꯥꯏꯇꯕ ꯂꯩꯔꯁꯨ ꯑꯗꯨꯝ ꯀꯣꯜꯗ ꯍꯥꯏꯔꯛꯀꯦ꯫" "ꯍꯣꯏ ꯚꯥꯏ, ꯑꯗꯨꯗꯤ ꯑꯩ ꯑꯃꯨꯛ ꯊꯣꯛꯈꯤꯒꯦ꯫" ꯗꯣꯛꯇꯔ ꯎꯅꯔꯝꯃꯦ, ꯀꯩ ꯀꯩ ꯂꯣꯏꯅ ꯌꯦꯡꯁꯤꯟꯕꯤꯔꯝꯂꯒ ꯃꯌꯨꯝꯗ ꯍꯜꯂꯛꯂꯤ꯫ ꯃꯌꯨꯝ ꯌꯧꯔꯛꯄꯗ ꯅꯍꯥꯟꯈꯩꯗꯒꯤ ꯈꯔ ꯊꯦꯡꯂꯦ, ꯌꯥꯆꯪꯉꯛꯄ ꯃꯇꯝ ꯑꯣꯏꯔꯦ꯫ ꯒꯥꯔꯤ ꯊꯧꯖꯤꯜꯂꯛꯄꯗ ꯇꯝꯅꯥ ꯁꯨꯃꯥꯡꯒꯤ ꯇꯨꯜꯁꯤꯕꯣꯡꯗ ꯙꯨꯞ ꯀꯠꯇꯨꯅ ꯂꯩꯔꯝꯃꯤ꯫ ꯑꯉꯧꯕ ꯐꯅꯦꯛꯇ ꯃꯄꯥꯟ ꯍꯤꯒꯣꯛꯅ ꯆꯟꯕ ꯃꯨꯒꯥ ꯐꯅꯦꯛꯇꯨ ꯆꯤꯡꯈꯠꯇꯨꯅ ꯐꯤꯗꯨꯅ ꯃꯀꯣꯛ ꯀꯨꯞꯂꯒ ꯏꯜꯂꯤ꯫ ꯂꯦꯝꯇꯟ ꯃꯆꯥ ꯑꯃꯁꯨ ꯌꯥꯎꯅ ꯃꯈꯨꯠ ꯑꯅꯤ ꯂꯣꯟꯅꯗꯨꯅ ꯈꯨꯔꯨꯝꯂꯝꯃꯤ꯫ ꯇꯝꯅꯥꯅ ꯂꯥꯏ ꯈꯨꯔꯨꯝꯕꯗꯨꯗ ꯒꯥꯔꯤꯗꯣ ꯉꯥꯏꯍꯥꯛ ꯈꯥꯝꯃꯤ, ꯇꯨꯃꯤꯟ ꯂꯩ꯫ ꯈꯨꯔꯨꯝꯕ ꯂꯣꯏꯔꯒ ꯇꯝꯅꯥ ꯂꯦꯟꯇꯔꯟꯗꯣ ꯄꯥꯏꯈꯠꯂꯒ ꯃꯥꯡꯒꯣꯜꯒꯤ ꯈꯨꯔꯨꯝꯅꯕ ꯙꯨꯞ ꯑꯃ ꯆꯨꯈꯠꯂꯝꯃꯤ꯫ ꯑꯗꯨ ꯈꯨꯔꯨꯝꯕ ꯂꯣꯏꯔꯒ ꯏꯃꯨꯡ ꯆꯪꯈ꯭ꯔꯦ꯫ ꯑꯗꯨꯗꯇ ꯒꯥꯔꯤꯗꯣ ꯒꯦꯔꯦꯖꯇ ꯇꯞꯅ ꯊꯧꯖꯤꯜꯂꯛꯂꯦ꯫ ꯈꯥꯝꯂꯝꯗꯨꯅ ꯒꯥꯔꯤꯗꯣ ꯀꯥꯗ ꯆꯪꯉꯛꯏ꯫ ꯕꯥꯠꯔꯨꯝꯗ ꯆꯪꯈ꯭ꯔꯒ ꯃꯁꯥꯗꯣ ꯐ꯭ꯔꯦꯁ ꯑꯣꯏꯊꯣꯛꯂꯦ꯫ ꯂꯣꯏꯔꯒ ꯊꯣꯛꯂꯛꯄꯗ ꯇꯝꯅꯥ ꯂꯩꯔꯝꯗꯦ꯫ ꯃꯐꯤ ꯍꯣꯡꯉꯩꯗ ꯆꯪꯉꯛꯏ꯫ "ꯀꯥꯏꯗ ꯑꯃꯨꯛ ꯊꯣꯛꯎꯈꯤꯗꯣꯏꯅꯣ?" ꯈꯨꯝꯃꯛꯇꯦ꯫ ꯈꯨꯝꯃꯛꯇꯕꯗꯨꯗ ꯑꯣꯟꯊꯣꯛꯄꯅꯤ꯫ ꯏꯄꯣꯝ ꯀꯣꯝꯈꯩ ꯏꯁꯨꯛ ꯁꯨꯛꯈꯩ ꯁꯣꯐꯥꯗ ꯐꯝꯃꯒ ꯐꯣꯟ ꯃꯦꯠꯇꯨꯅ ꯂꯩꯈꯤꯕꯗꯨ ꯌꯦꯡꯉꯤ꯫ "ꯏꯃꯥ, ꯃꯤꯅ ꯍꯪꯉꯤꯁꯦ ꯇꯥꯗ꯭ꯔꯣ ꯁꯤꯕꯣ?" ꯑꯗꯨꯁꯨ ꯈꯨꯝꯂꯛꯇꯦ꯫ ꯃꯉꯣꯟꯗ ꯅꯠꯇꯗꯧꯅ ꯃꯥꯅ ꯊꯣꯛꯄ ꯂꯤꯂꯥ ꯑꯃ ꯐꯨꯜ ꯂꯩꯈꯠꯂꯒ ꯌꯦꯡꯕ ꯍꯧꯈ꯭ꯔꯦ꯫ ꯃꯅꯥꯛꯇ ꯄ꯭ꯔꯞ ꯄ꯭ꯔꯞ ꯆꯪꯁꯤꯜꯂꯒ ꯃꯃꯥꯡꯗꯨꯗ ꯃꯈ꯭ꯋꯥꯡ ꯃꯦꯠꯂꯒ ꯂꯦꯞꯄꯩ꯫ ꯇꯝꯅꯥꯁꯨ ꯌꯨꯇꯨꯕꯇ ꯌꯦꯡꯕ ꯅꯨꯡꯉꯥꯏꯕ ꯀꯣꯏ ꯑꯣꯜꯂꯤ꯫ ꯂꯤꯂꯥ ꯊꯥꯔꯝꯕꯗꯒꯤ ꯑꯇꯣꯞꯄ ꯑꯃꯃꯨꯛ ꯁꯤꯟꯗꯨꯅ ꯊꯥꯔꯛꯏ꯫ ꯖꯣꯔꯖꯅ ꯐꯣꯟꯗꯣ ꯁꯠ ꯃꯨꯜꯂꯤ꯫ ꯇꯝꯅꯥꯁꯨ ꯍꯥꯏꯐꯦꯠ ꯃꯈ꯭ꯌꯥꯠꯇꯣ ꯐꯠ ꯆꯤꯛꯑꯒ ꯌꯦꯡꯈꯠꯂꯨꯏ꯫ ꯑꯗꯨꯒ ꯑꯃꯨꯛ ꯑꯣꯟꯁꯤꯜꯂꯝꯗ ꯐꯨꯛ ꯍꯧꯒꯠꯇꯨꯅ ꯕꯦꯜꯀꯣꯅꯤꯗ ꯑꯃꯨꯛ ꯊꯣꯛꯈꯤ꯫ ꯖꯣꯔꯖꯁꯨ ꯀꯩꯗꯧꯔꯕꯅꯣ ꯒ꯭ꯌꯥꯟꯒ ꯇꯥꯗꯦ꯫ ꯀꯩꯅꯣꯝꯃ ꯇꯧꯔꯦ, ꯃꯉꯣꯟꯗ ꯁꯥꯎꯔꯤꯔꯥ ꯋꯥꯔꯧꯔꯤ ꯑꯃ ꯇꯧꯔꯦ ꯍꯥꯏꯕ ꯈꯪꯂꯝꯃꯤ꯫ ꯇꯝꯅꯥꯒꯤ ꯃꯅꯥꯛ ꯆꯪꯒꯦ ꯇꯧꯕꯒ ꯃꯥꯒꯤ ꯐꯣꯟꯗꯣ ꯑꯃꯨꯛ ꯈꯤꯡꯉꯛꯄꯗꯨꯗ ꯄꯥꯏꯈꯠꯇꯨꯅ ꯋꯥꯔꯤ ꯁꯥꯔꯤ꯫ ꯇꯝꯅꯥꯁꯨ ꯀꯥꯒꯤ ꯋꯥꯡꯃꯗ ꯊꯣꯛꯈ꯭ꯔꯦ꯫ ꯃꯃꯤꯠꯇꯨꯅ ꯇꯝꯅꯥꯅ ꯆꯠꯈꯤꯕꯗꯨꯗ ꯌꯦꯡꯅ ꯌꯦꯡꯅ ꯐꯣꯟꯗ ꯋꯥꯔꯤ ꯁꯥꯎꯔꯤ꯫ ꯅꯨꯄꯤ ꯃꯅꯥꯛꯁꯨ ꯆꯠꯅꯤꯡꯕ, ꯐꯣꯟ ꯋꯥꯔꯤꯗꯨꯁꯨ ꯁꯥꯗꯕ ꯌꯥꯗꯕꯅꯤ꯫ ꯋꯥꯔꯤꯗꯨꯁꯨ ꯉꯥꯏꯍꯥꯛ ꯈꯔ ꯀꯨꯏꯅ ꯁꯥꯏ, ꯊꯕꯛꯀꯤ ꯑꯣꯏꯕꯅ꯫ ꯋꯥꯔꯤ ꯁꯥꯕ ꯂꯣꯏꯔꯛꯄ ꯑꯗꯥꯏꯗ ꯇꯝꯅꯥꯅ ꯊꯣꯡꯖꯤꯜꯗꯒꯤ ꯃꯉꯛꯇꯃꯛ ꯂꯤꯠꯁꯤꯜꯂꯒ, "ꯆꯥꯛ ꯊꯤꯔꯦ"꯫ ꯑꯁꯤꯈꯛ ꯍꯥꯏꯔꯝꯃꯒ ꯑꯗꯨꯝ ꯊꯣꯛꯈꯤ꯫ ꯖꯣꯔꯖꯁꯨ ꯀꯥꯗꯒꯤ ꯀꯨꯝꯊꯔꯛꯇꯨꯅ ꯆꯥꯛꯈꯨꯝꯗ ꯆꯪꯉꯛꯏ꯫ ꯆꯥꯛ ꯆꯥꯕꯗꯨꯁꯨ ꯇꯝꯅꯥ ꯃꯉꯣꯟꯗ ꯋꯥ ꯀꯌꯥ ꯍꯥꯏꯅꯤꯡꯗꯕ ꯑꯃ ꯇꯧꯔꯤ꯫ ꯅꯍꯥꯟꯈꯩꯒ ꯁꯨꯛꯃꯥꯟ ꯃꯥꯟꯅꯔꯝꯗꯦ꯫ ꯀꯤꯁꯣꯔ ꯍꯧꯒꯠꯈ꯭ꯔꯁꯨ ꯖꯣꯔꯖꯇꯣ ꯉꯁꯤꯗꯤ ꯐꯝꯂꯝꯃꯤ ꯐꯅ ꯀꯨꯏꯅ꯫ ꯅꯤꯉꯣꯜꯅ, "ꯑꯩꯈꯣꯏ ꯗꯗꯥꯁꯦ ꯉꯁꯤꯗꯤ ꯃꯔꯥ ꯇꯥꯈ꯭ꯔ ꯃꯥꯜꯂꯤ, ꯍꯧꯒꯠꯇꯦꯗ꯫" "ꯑꯣ, ꯄꯨꯛ ꯊꯟꯗꯕ ꯑꯗꯨꯅꯅꯤ꯫" "ꯋꯥꯔꯤ ꯉꯥꯏꯍꯥꯛ ꯁꯥꯒꯦ, ꯍꯧꯒꯠꯈ꯭ꯔꯣ ꯌꯥꯔꯦ꯫ ꯅꯨꯄꯥꯒ ꯅꯨꯄꯤꯒ ꯋꯥꯔꯤ ꯄꯨꯟꯗꯦꯀꯣ꯫" "ꯆꯠꯊꯣꯗ, ꯋꯥꯔꯤꯗꯣ ꯀꯣꯟꯅ ꯁꯥꯟꯅꯔꯣ꯫ ꯑꯩꯗꯤ ꯆꯥꯛꯀ ꯆꯥꯈꯤꯗꯧꯔꯤ꯫" ꯇꯝꯅꯥꯅ ꯑꯃꯨꯛ, "ꯃꯤꯁꯤꯡꯁꯦ ꯏꯃꯥ, ꯊꯥꯖꯕ ꯌꯥꯕ ꯑꯝꯇ ꯂꯩꯔꯝꯗ꯭ꯔꯦ꯫" ꯅꯤꯉꯣꯜꯒ ꯑꯆꯥꯔꯥꯒ ꯇꯝꯅꯥꯗꯪꯒ ꯌꯦꯡꯂꯛꯑꯝꯃꯤ꯫ ꯖꯣꯔꯖꯇꯤ ꯃꯉꯣꯟꯗꯅꯤ ꯍꯥꯏꯕ ꯈꯪꯂꯝꯃꯤ꯫ ꯇꯝꯅꯥꯁꯨ ꯍꯥꯏꯒꯦ ꯌꯥꯎꯅ ꯀꯗꯥꯏꯗꯒꯤ ꯂꯥꯝꯁꯤꯜꯂꯛꯄ ꯋꯥꯔꯤꯅꯣ ꯂꯤꯕ ꯍꯧꯔꯛꯏ꯫ "ꯑꯩꯈꯣꯏ ꯂꯩꯀꯥꯏꯗ ꯃꯪꯂꯦꯝ ꯀꯧꯕ ꯑꯃ ꯂꯩꯌꯦ꯫ ꯃꯥꯒꯤ ꯅꯨꯄꯤꯗꯨꯁꯨ ꯑꯉꯥꯡ ꯎꯅꯕꯒꯤ ꯃꯇꯝ ꯊꯥꯔꯕ꯫ ꯑꯗꯨꯒ ꯃꯥꯅ ꯅꯨꯄꯤꯒ ꯀꯣꯏꯔꯗꯅ ꯄꯥꯈꯪ ꯁꯥꯗꯅ ꯋꯥꯊꯣꯛ ꯊꯣꯛꯏ ꯍꯥꯏꯌꯦ꯫" ꯑꯆꯥꯔꯥꯗꯣ ꯃꯊꯕꯥꯛꯇ ꯃꯈꯨꯠꯅ ꯑꯣꯏꯅ ꯊꯝꯃꯒ, "ꯍꯩꯃꯥ, ꯍꯩꯃꯥ, ꯃꯇꯨ ꯃꯆꯥ ꯂꯩꯔꯕ ꯃꯥꯅ ꯅꯨꯄꯤꯒ ꯀꯣꯏꯔꯤꯕ? ꯑꯩꯅꯒ ꯃꯗꯦꯝ ꯑꯣꯏꯔꯝꯃꯨ, ꯏꯆꯥ ꯅꯨꯄꯥꯗꯣ ꯍꯥꯠꯀꯗꯕꯅꯤ꯫ ꯍꯧꯖꯤꯛꯇꯤ ꯀꯃꯥꯏꯅ ꯇꯧꯈ꯭ꯔꯖꯥꯠꯅꯣ?" "ꯍꯧꯖꯤꯛꯇꯤ ꯈꯥꯏꯅꯔꯦꯗꯅ꯫ ꯅꯨꯄꯤ ꯑꯍꯜꯗꯣ ꯑꯇꯣꯝꯕꯤꯗꯣ ꯑꯣꯏꯅ ꯂꯧꯗꯣꯔ ꯃꯥꯜꯂꯦ꯫ ꯅꯨꯄꯤ ꯊꯤꯔꯦ ꯈꯪꯅ ꯈꯪꯅ ꯌꯥꯔꯤꯕ ꯅꯨꯄꯤ ꯃꯥꯁꯨꯅꯦ ꯍꯥꯠꯀꯗꯕꯅꯤ꯫" ꯅꯤꯉꯣꯜꯅ ꯃꯇꯦꯡ ꯄꯥꯡꯁꯤꯜꯂꯛꯏ꯫ "ꯐꯔꯕꯅꯤ, ꯑꯗꯨꯝꯕ ꯅꯨꯄꯥꯗꯨꯒꯅꯦ ꯂꯩꯃꯤꯟꯅꯗꯧ ꯁꯔꯨꯛ ꯌꯥꯝ ꯐꯔꯕꯅꯤ ꯏꯅꯝꯃ꯫ ꯃꯤꯒꯤ ꯏꯃꯨꯡ ꯊꯨꯒꯥꯏꯕꯤꯗꯣ, ꯃꯗꯨꯁꯨ ꯀꯌꯥꯝ ꯅꯨꯡꯉꯥꯏꯅꯤꯒꯦ? ꯈꯔ ꯂꯩꯔꯒ ꯑꯇꯣꯞꯄ ꯅꯨꯄꯤ ꯑꯃꯃꯨꯛ ꯃꯥꯏ ꯄꯨꯖꯔꯛꯁꯅꯤ꯫" ꯖꯣꯔꯖꯇꯣ ꯃꯈꯨꯠ ꯍꯥꯝꯃꯒ ꯍꯧꯒꯠꯈ꯭ꯔꯦ꯫ ꯃꯅꯤ ꯃꯃꯧ ꯃꯆꯜꯗꯨꯁꯨ ꯆꯥꯛ ꯇꯣꯛꯅꯈ꯭ꯔꯦ꯫ ꯂꯥꯏꯕꯤꯅ ꯂꯣꯏꯅ ꯂꯣꯏꯁꯤꯜꯍꯧꯔꯦ꯫ ꯂꯥꯏꯕꯤꯁꯤ ꯂꯩꯀꯥꯏꯒꯤ ꯃꯧꯅꯤ, ꯊꯕꯛ ꯏꯪꯈꯥꯡ ꯁꯨꯅꯕ ꯊꯝꯕ꯫ ꯇꯝꯅꯥꯅ ꯀꯥꯗ ꯍꯦꯛ ꯆꯪꯉꯛꯄꯒ ꯖꯣꯔꯖꯅ ꯊꯣꯡꯖꯤꯜꯗ ꯂꯦꯞꯄꯒ ꯉꯥꯏꯔꯝꯃꯤ꯫ ꯉꯥꯏꯉꯝꯅ ꯇꯝꯅꯥꯕꯨ ꯃꯅꯥꯛꯇ ꯆꯤꯡꯁꯤꯜꯂꯤ꯫ ꯊꯣꯡꯁꯨ ꯃꯈꯨꯠ ꯅꯥꯝꯃꯅ ꯏꯜꯂꯒ ꯂꯣꯛ ꯇꯧꯁꯤꯜꯂꯤ꯫ ꯇꯝꯅꯥꯁꯨ ꯁꯥꯎꯕ ꯐꯠꯇ꯭ꯔꯤ, ꯑꯗꯨꯅ ꯏꯁꯧ ꯂꯥꯡꯕ ꯍꯧꯔꯦ꯫ "ꯍꯟꯗꯣꯛꯑꯣ, ꯉꯥꯎꯁꯤꯟꯅꯅꯨ꯫ ꯀꯩ ꯆꯥꯒꯦꯅ ꯉꯥꯎꯁꯤꯟꯅꯩꯅꯣ?" "ꯃꯤ ꯆꯪꯉꯛꯄ ꯑꯗꯨꯒꯤꯅꯤ꯫" "ꯅꯪꯒꯤ ꯃꯣꯏꯊꯦꯝꯅꯒ ꯆꯠꯅꯔꯨꯏ꯫ ꯑꯩꯅ ꯌꯥꯝ ꯇꯨꯝꯅꯤꯡꯉꯕꯅꯤ꯫ ꯑꯩꯒꯤ ꯃꯇꯝꯅꯦ ꯌꯥꯝ ꯃꯥꯡꯍꯜꯂꯛꯀꯅꯨ꯫" "ꯀꯩꯅꯣꯝ ꯍꯥꯏꯕꯤꯒꯦꯕꯁꯦ꯫" "ꯍꯥꯏꯗ꯭ꯔꯁꯨ ꯌꯥꯔꯦ, ꯃꯣꯏꯊꯦꯝꯒ ꯇꯧꯕꯤꯔꯛꯀꯅꯨ꯫" ꯑꯁꯤ ꯍꯥꯏꯅ ꯏꯟꯊꯣꯛꯅꯕ ꯍꯣꯠꯅꯩ꯫ ꯑꯃꯗꯨꯁꯨ ꯍꯦꯟꯅ ꯑꯗꯨꯝ ꯀꯟꯅ ꯃꯈꯨꯠꯅ ꯌꯥꯟꯗꯨꯅ ꯊꯝꯃꯤ꯫ "ꯗꯗꯥ, ꯊꯥꯗꯣꯛꯎꯀꯣ꯫ ꯑꯩ ꯁꯥꯎꯔꯛꯑꯗꯤꯅꯦ, ꯏꯄꯥꯝꯗꯅꯦ ꯊꯣꯛ ꯆꯠꯈꯤꯁꯅꯤ꯫" "ꯇꯣ, ꯏꯁꯧꯁꯤꯗꯅꯤ ꯍꯦꯟꯅ ꯍꯦꯟꯅ ꯁꯨꯝ ꯀꯥꯔꯟ ꯇꯧꯅꯤꯡꯉꯛꯏꯁꯦ꯫" "ꯉꯁꯥꯏ ꯐꯣꯟ ꯑꯣꯛꯂꯛꯄꯤꯗꯨꯗ ꯇꯧꯔꯣ꯫" "ꯀꯩꯅꯣꯝ ꯍꯥꯏꯒꯦꯁꯦ, ꯂꯦꯡꯒꯅꯣꯕ꯫ ꯍꯦꯛ ꯂꯦꯡꯉꯛꯄꯗꯅꯦ, ꯑꯩꯗꯤꯀꯣ ꯍꯥꯏꯕꯤꯔꯤꯁꯤꯅꯤ꯫" ꯇꯝꯅꯥ ꯃꯥꯏꯊꯣꯡ ꯏꯁꯨꯛ ꯁꯨꯒꯠꯅ ꯂꯦꯡꯗꯕꯤ ꯆꯞ ꯂꯦꯞꯄꯤ꯫ ꯖꯣꯔꯖꯁꯨ ꯇꯝꯅꯥꯒꯤ ꯃꯃꯥꯏ ꯃꯄꯥꯗꯨꯗ ꯃꯁꯥꯗꯨ ꯈꯤꯇꯪ ꯅꯣꯟꯊꯔꯛꯂꯒ ꯌꯦꯡꯉꯤ꯫ "ꯅꯪꯅ ꯖꯦꯂꯦꯁ ꯀꯥꯕꯁꯤꯗꯅꯦꯕ ꯑꯩꯅ ꯍꯦꯟꯅ ꯍꯦꯟꯅ ꯅꯪ ꯅꯨꯡꯁꯤꯔꯛꯏꯁꯦ꯫ ꯁꯥꯎꯔꯁꯨ ꯁꯤꯒꯤ ꯃꯔꯝꯒꯤ ꯑꯣꯏꯗꯤ ꯅꯨꯡꯇꯤꯒꯤ ꯏꯁꯧ ꯂꯥꯡꯉꯨꯀꯣ, ꯁꯥꯎ ꯀꯥꯏꯗꯦ꯫ ꯁꯤꯈꯛ ꯑꯩꯅ ꯌꯦꯡꯖꯅꯤꯡꯕ꯫"